Good morning. Welcome to Times of Manipur, and you're watching, as usual, Coffee with Times of Manipur. As we promise you, we bring you very prominent figure in this particular platform. And today, we do have a very prominent person from the field of literature. ꯑꯗꯨ ꯍꯧꯖꯤꯛꯇ ꯍꯟꯗꯛꯇ ꯁꯥꯍꯤꯇ꯭ꯌ ꯑꯦꯀꯥꯗꯃꯤ ꯑꯦꯋꯥꯔꯗ ꯐꯪꯈꯤꯕ, ꯂꯥꯎꯊꯣꯛꯈꯤꯕ ꯅꯨꯃꯤꯠꯁꯤꯗ ꯑꯩꯈꯣꯏ ꯌꯥꯝꯅ ꯇꯥꯟꯅꯖꯔꯒ ꯑꯣꯖꯥꯁꯤ ꯌꯥꯝ ꯋꯥꯅ ꯐꯪꯖꯕꯅꯤ꯫ ꯑꯗꯨꯅ please welcome one and only ꯕꯨꯙꯤꯆꯟꯗ꯭ꯔ ꯍꯩꯁꯅꯥꯝꯕ꯫ ꯑꯣꯖꯥ, ꯂꯦꯡꯁꯤꯟꯕꯤꯔꯛꯁꯤ ꯑꯣꯖꯥ, ꯑꯩꯈꯣꯏꯒꯤ ꯄ꯭ꯂꯦꯠꯐꯣꯝꯁꯤꯗ, ꯁꯤꯒꯤ ꯁ꯭ꯇꯨꯗꯤꯑꯣꯁꯤꯗ ꯑꯣꯖꯥ꯫ ꯑꯣꯖꯥ, ꯑꯩꯈꯣꯏꯒꯤ ꯁꯥꯍꯤꯇ꯭ꯌ ꯑꯦꯀꯥꯗꯃꯤꯁꯤ ꯑꯣꯖꯥ, ꯑꯩꯈꯣꯏꯅ ꯈꯪꯖꯕꯗꯀꯣ, ꯑꯩꯈꯣꯏꯒꯤ ꯅꯍꯥꯟꯋꯥꯏ ꯗꯨꯔꯗꯔꯁꯟꯗꯒ ꯀꯩ ꯇꯧꯕ ꯃꯇꯝꯗ, ꯑꯩꯈꯣꯏ ꯅꯣꯏ ꯁꯦꯔꯤꯌꯦꯜ ꯅꯝꯂꯒꯗꯤ, then it should be based on Sahitya Akademi awardee ꯀꯥꯏꯅ ꯍꯥꯏꯔꯒ ꯑꯩꯈꯣꯏ ꯀꯦꯇꯦꯒꯣꯔꯤ ꯑꯃꯒ ꯂꯩꯕ ꯑꯣꯖꯥꯀꯣ꯫ ꯑꯗꯨ ꯃꯇꯝꯗꯨꯗ ꯈꯪꯖꯔꯦꯕ, ꯑꯩ ꯒ꯭ꯌꯥꯟꯄꯤꯠ ꯑꯦꯋꯥꯔꯗꯀꯁꯨ ꯂꯩ, ꯑꯗꯨ ꯁꯥꯍꯤꯇ꯭ꯌ ꯑꯦꯀꯥꯗꯃꯤ ꯑꯦꯋꯥꯔꯗꯁꯤꯗꯤ ꯁꯝꯊꯤꯡ ꯚꯦꯔꯤ ꯗꯤꯐ꯭ꯔꯦꯟ ꯑꯣꯏꯕ, ꯌꯨꯅꯤꯛ ꯑꯣꯏꯕ ꯑꯣꯏꯕꯖꯥꯠꯅꯤ, ꯗ ꯒꯚꯔꯟꯃꯦꯟꯠꯀꯤ ꯄꯣꯏꯟꯠ ꯑꯣꯐ ꯚ꯭ꯌꯨꯗꯗꯤ ꯀꯥꯏ ꯈꯟꯖꯩꯕ ꯑꯣꯖꯥ꯫ ꯑꯗꯣ ꯑꯩꯈꯣꯏ ꯁꯦꯔꯤꯌꯦꯜ ꯃꯌꯥꯝ, ꯑꯩꯈꯣꯏꯒꯤ ꯑꯣꯖꯥ ꯄꯆꯥ ꯃꯩꯇꯩꯒꯤ ꯏꯝꯐꯥꯜ ꯑꯃꯁꯨꯡ ꯃꯍꯥꯛꯀꯤ ꯏꯁꯤꯡ ꯅꯨꯡꯁꯤꯠꯀꯤ ꯐꯤꯕꯝ ꯀꯥꯏ ꯑꯩꯈꯣꯏ ꯃꯊꯪ ꯃꯊꯪ ꯊꯦꯡꯅꯖꯩꯕꯀꯣ꯫ ꯑꯗꯨꯅ ꯑꯩꯈꯣꯏꯒꯤ, ꯑꯩꯅ ꯅꯝꯖꯩꯁꯤꯅ ꯅꯤꯂꯕꯤꯔ ꯁꯥꯁꯇ꯭ꯔꯤꯒꯤꯁꯨ ꯅꯝꯖꯩꯕꯀꯣ꯫ ꯑꯗꯨꯃꯥꯏꯅ ꯑꯩꯈꯣꯏꯒꯤ ꯁꯥꯍꯤꯇ꯭ꯌ ꯑꯦꯀꯥꯗꯃꯤ ꯑꯦꯋꯥꯔꯗꯁꯦ ꯈꯔ ꯈꯔꯗꯤ ꯑꯗꯨꯝ ꯑꯩꯈꯣꯏꯁꯨ ꯄꯥꯖꯕ ꯍꯥꯏꯇꯥꯔꯦ ꯑꯣꯖꯥ, ꯄꯥꯖꯕ ꯐꯪꯕꯒꯤ ꯆꯥꯟꯁ ꯑꯃꯗꯤ ꯂꯩꯌꯦꯕ꯫ ꯑꯗꯨꯅ ꯑꯣꯖꯥ, ꯑꯩꯈꯣꯏꯒꯤꯗꯤ ꯃꯅꯤꯄꯨꯔꯗ ꯑꯌꯥꯝꯕ ꯀꯩꯅꯣꯅꯁꯨ ꯑꯌꯥꯝꯕ, ꯁꯣꯔꯠ ꯁ꯭ꯇꯣꯔꯤꯅꯁꯨ ꯑꯌꯥꯝꯕ ꯐꯪꯒꯜꯂꯤꯅ꯫ ꯑꯗꯨ ꯑꯣꯖꯥꯒꯤ ꯀꯩꯅꯣꯁꯦ, ꯃꯁꯤ ꯇꯧꯔꯛꯅꯕ ꯍꯣꯠꯅꯕꯗ ꯑꯣꯖꯥꯅ ꯍꯣꯠꯅꯈꯤꯕ, ꯑꯗꯨꯒ ꯔꯥꯏꯇꯤꯡꯁꯦ ꯑꯣꯖꯥ ꯀꯃꯥꯏꯅ ꯁꯦꯟꯁ ꯂꯩꯕ, ꯑꯣꯖꯥ ꯈꯤꯇꯪ ꯇꯥꯛꯄꯤꯌꯨ ꯑꯣꯖꯥ꯫ ꯍꯧꯒꯠꯂꯛꯄꯒꯤ ꯃꯦꯟꯇꯔꯅ ꯀꯃꯥꯏꯅ ꯇꯧꯕꯤꯈꯤꯕ ꯑꯣꯖꯥ? ꯌꯥꯝ ꯅꯨꯡꯉꯥꯏꯖꯩ꯫ ꯑꯍꯥꯟꯕꯃꯛꯇꯗ ꯇꯥꯏꯝꯁ ꯑꯣꯐ ꯃꯅꯤꯄꯨꯔ ꯑꯩꯍꯥꯛꯅ ꯇꯧꯕ ꯈꯛ ꯎꯠꯆꯔꯤ, ꯅꯨꯡꯉꯥꯏꯕꯁꯨ ꯁꯤꯌꯥꯔ ꯇꯧꯖꯔꯤ꯫ ꯑꯩꯒꯤ ꯔꯥꯏꯇꯤꯡ ꯀꯦꯔꯤꯌꯔ ꯍꯥꯏꯕ ꯇꯥꯔꯦꯀꯣ, ꯑꯉꯥꯡ ꯑꯣꯏꯔꯤꯉꯩ ꯑꯩꯅ ꯀ꯭ꯂꯥꯁ 5, 6 ꯇꯝꯃꯛꯄ ꯑꯗꯨꯋꯥꯏꯗꯒꯤ ꯏꯕꯒꯤ ꯀꯩꯅꯣꯁꯤ ꯑꯩꯉꯣꯟꯗ ꯃꯁꯤꯒꯤ ꯏꯊꯤꯜꯁꯤ, ꯏꯟꯐ꯭ꯂꯨꯌꯦꯟꯁꯁꯤ ꯂꯥꯛꯄ ꯍꯧꯈ꯭ꯔꯦ꯫ ꯑꯗꯨꯗꯒꯤ ꯍꯥꯏ ꯁ꯭ꯀꯨꯜ ꯇꯝꯃꯦ, ꯀꯣꯂꯦꯖ ꯀꯥꯕ ꯍꯧꯔꯦ꯫ ꯀꯣꯂꯦꯖ, ꯑꯗꯒꯤ ꯃꯇꯝꯁꯤꯗ ꯑꯗꯨꯝ ꯑꯩ ꯑꯗꯨꯝ ꯏꯔꯒ ꯑꯗꯨꯝ ꯂꯥꯛꯑꯦ꯫ ꯑꯗꯨꯕꯨ ꯑꯩꯈꯣꯏꯒꯤ ꯑꯈꯟꯅꯅ ꯑꯩꯈꯣꯏꯒꯤ ꯃꯦꯒꯥꯖꯤꯟꯒꯨꯝꯕꯗ ꯁꯨꯝ ꯑꯥꯔꯇꯤꯀꯜ ꯍꯥꯞꯄ ꯅꯠꯇꯅ ꯂꯥꯏꯔꯤꯛ ꯑꯃ ꯐꯣꯡꯕꯒꯤ ꯄ꯭ꯂꯥꯟꯗꯤ ꯁꯨꯡꯂꯩ ꯂꯩꯈꯤꯗꯦ꯫ ꯑꯗꯨꯒ ꯑꯩꯈꯣꯏ ꯑꯥꯐꯇꯔ ꯑꯩꯒꯤ ꯄꯣꯁ ꯒ꯭ꯔꯦꯖꯨꯑꯦꯁꯟ ꯂꯣꯏꯔꯕ ꯃꯇꯨꯡꯁꯤꯗꯩꯗ ꯑꯩ ꯂꯥꯏꯔꯤꯛ ꯑꯣꯏꯅ ꯄꯨꯊꯣꯔꯛꯈꯤꯕꯅꯤ꯫ ꯐꯥꯔꯁ 2004ꯗ ꯑꯩꯒꯤ ꯑꯍꯥꯟꯕ, ꯑꯩ ꯑꯍꯥꯟꯕꯗꯤ ꯇꯁꯦꯡꯅ ꯀꯩꯅꯣꯁꯤ, ꯑꯩꯅ ꯂꯤꯇꯔꯦꯆꯔꯗ ꯈꯣꯡꯗꯥꯖꯔꯛꯄꯁꯤ ꯁꯩꯔꯦꯡꯒꯤ, ꯁꯩꯔꯦꯡꯗ ꯍꯥꯟꯅ꯫ ꯄꯣꯁ ꯒ꯭ꯔꯦꯖꯨꯑꯦꯁꯟꯗꯤ ꯀꯔꯤ ꯐꯤꯜꯗ ꯇꯧꯕꯤ, ꯀꯔꯤ ꯁꯕꯖꯦꯛꯇ ꯇꯧꯕꯤ? ꯀꯩꯅꯣꯅꯦ, ꯑꯩꯈꯣꯏ ꯍꯤꯁꯇ꯭ꯔꯤ ꯁꯕꯖꯦꯛ ꯍꯥꯏꯕ ꯁꯕꯖꯦꯛꯁꯤꯗ ꯑꯩ ꯃꯥꯁꯇꯔ ꯇꯧꯖꯕ, ꯃꯥꯁꯇꯔ ꯍꯤꯁꯇ꯭ꯔꯤ ꯇꯧꯕꯤ, ꯑꯣꯀꯦ꯫ ꯃꯅꯤꯄꯨꯔ ꯌꯨꯅꯤꯚꯔꯁꯤꯇꯤꯗ ꯃꯥꯁꯇꯔ ꯂꯣꯏꯔ ꯃꯇꯨꯡꯗ ꯑꯩꯅ ꯁꯨꯝ ꯇꯪꯗꯥꯕ ꯊꯕꯛ ꯑꯃꯁꯨ ꯐꯪꯗ꯭ꯔꯤꯉꯩꯒꯤ ꯃꯔꯛꯀꯤꯁꯤꯗꯩꯗ ꯑꯩ ꯁꯨꯝ ꯑꯩꯈꯣꯏꯒꯤ ꯄ꯭ꯔꯥꯏꯚꯦꯠ ꯁ꯭ꯀꯨꯜ ꯑꯃꯗ ꯁꯨꯝ ꯑꯣꯖꯥ ꯑꯣꯏꯔꯒ ꯁꯨꯝ ꯃꯇꯝ ꯈꯔ ꯁꯨꯝ ꯂꯩꯖꯔꯝꯃꯦ꯫ ꯍꯣꯏ꯫ ꯍꯥꯏꯕ ꯃꯇꯝꯁꯤꯗ ꯁꯥꯇ꯭ꯔꯁꯤꯡꯒꯁꯨ ꯁꯨꯝ ꯂꯣꯏꯅꯕꯒꯤ ꯈꯨꯗꯣꯡꯆꯥꯕ ꯑꯃꯁꯨ ꯐꯪꯕ, ꯑꯗꯒꯤ ꯑꯩꯒꯤ ꯏꯕꯒꯤꯁꯤꯁꯨ ꯑꯩꯅ ꯍꯥꯟꯅ ꯂꯥꯏꯔꯤꯛ ꯇꯝꯃꯤꯉꯩ ꯁꯥꯇ꯭ꯔ, ꯃꯔꯨꯑꯣꯏꯅ ꯂꯥꯏꯔꯤꯛ ꯇꯝꯃꯤꯉꯩ ꯃꯇꯝꯗꯗꯤ ꯑꯩꯈꯣꯏꯒꯤ ꯏꯕꯁꯤꯗ ꯌꯥꯝ ꯀꯟꯅ ꯏꯝꯐꯦꯁꯤꯁ ꯄꯤꯕ ꯉꯝꯖꯗꯦ꯫ ꯑꯩꯅ ꯈꯔ ꯃꯔꯛ ꯃꯔꯛꯇ ꯁꯨꯝ ꯈꯔ ꯏꯖꯕ ꯅꯠꯇꯅ꯫ ꯑꯗꯩꯗꯤ ꯁ꯭ꯀꯨꯜ ꯄꯨꯕꯒ ꯁꯨꯝ ꯌꯥꯎꯔꯛꯄ ꯃꯇꯝꯁꯤꯗꯤ ꯏꯕꯒꯤ ꯃꯇꯝꯁꯤ ꯈꯔꯁꯨ ꯑꯩꯉꯣꯟꯗ ꯐꯪꯉꯛꯄ ꯍꯥꯏꯇꯥꯔꯦ꯫ ꯑꯗꯣ ꯑꯣꯖꯥꯅ ꯏꯕꯤꯕꯁꯦ ꯑꯣꯖꯥ ꯂꯩꯗꯅꯀꯣ, ꯑꯣꯖꯥ ꯑꯩꯈꯣꯏꯁꯨ ꯀꯔꯤ ꯍꯥꯏꯇꯥꯔꯦ, ꯏꯁꯥꯅ ꯏꯊꯤꯜ ꯑꯃ ꯄꯤꯔꯒ ꯏꯔꯛꯄ, ꯑꯗꯨꯒ ꯂꯣꯏꯅꯅ ꯅꯠꯇ꯭ꯔꯒꯅ ꯑꯩꯅ ꯀꯌꯥ ꯑꯃ ꯁ꯭ꯇꯗꯤ ꯇꯧꯔꯒ, ꯍꯥꯏꯕꯗꯤ ꯍꯤꯁꯇ꯭ꯔꯤꯒꯤꯗ ꯐꯤꯜꯗ ꯂꯥꯛꯄꯤꯕ ꯍꯥꯏꯁꯦ, ꯌꯦꯁ, ꯌꯦꯁ꯫ ꯍꯥꯟꯅꯒꯤꯗꯨꯗꯤ ꯁꯣꯏ ꯄꯥꯅꯤꯡꯉꯝꯒꯅꯦꯕ꯫ ꯃꯥꯗꯤ ꯍꯤꯁꯇ꯭ꯔꯤꯗꯨꯗ ꯀ꯭ꯔꯦꯗꯤꯕꯤꯂꯤꯇꯤ, ꯑꯣꯊꯦꯟꯇꯤꯁꯤꯇꯤ ꯀꯥꯏꯅ ꯁꯕꯖꯦꯛ ꯃꯌꯥꯝ ꯑꯃ, ꯑꯗꯩ ꯍꯥꯏꯕꯗꯤ ꯏꯟꯗꯤꯌꯟ ꯍꯤꯁꯇ꯭ꯔꯤꯁꯤ ꯏꯟꯗꯤꯌꯟ ꯃꯆꯥꯅ ꯏꯕꯒ, ꯑꯗꯒꯤ ꯃꯅꯤꯄꯨꯔꯅ ꯏꯕꯒ, ꯅꯠꯇ꯭ꯔꯒ ꯕ꯭ꯔꯤꯇꯤꯁꯅ ꯏꯕꯒ, ꯅꯠꯇ꯭ꯔꯒ ꯖꯦꯅꯔꯦꯜ ꯅ꯭ꯌꯨꯇ꯭ꯔꯦꯜ ꯑꯃꯅ ꯏꯕꯒ ꯈꯦꯠꯅꯗꯣꯏꯅꯤꯅ, ꯑꯗꯨꯝꯕ ꯑꯥꯏꯗꯤꯌꯥꯗꯣ ꯂꯩꯕꯅꯤꯅ, ꯑꯣꯖꯥꯅ ꯏꯅꯤꯡꯉꯤꯁꯤ ꯏꯊꯤꯜꯗꯨꯗ ꯏꯕ꯭ꯔꯥ, ꯅꯠꯇ꯭ꯔꯒ ꯑꯣꯖꯥꯒꯤ ꯍꯥꯟꯅꯒꯤ ꯃꯥꯒꯤ ꯁ꯭ꯇꯥꯏꯜꯁꯤ ꯄꯥꯝꯖꯩ, ꯍꯧꯈꯤꯕꯒꯤ ꯃꯅꯤꯄꯨꯔ ꯍꯥꯏꯔꯒ ꯑꯣꯖꯥ ꯄꯁꯥꯒꯤꯁꯤ ꯄꯥꯝꯖꯩ, ꯅꯠꯇ꯭ꯔꯒ ꯑꯁꯣꯝꯗ ꯕ꯭ꯔꯤꯇꯤꯁ ꯂꯣꯝꯒꯤ ꯍꯥꯏꯔꯒꯅ ꯑꯁꯤꯒꯤ ꯋꯥꯔꯗꯁꯋꯔꯠꯀꯤꯅ ꯄꯥꯝꯖꯩ, ꯑꯗꯨꯅ ꯄꯥꯝꯖꯩ꯫ ꯑꯣꯖꯥ, ꯑꯗꯨꯝꯕꯒꯤ ꯂꯩꯕꯤꯕ꯭ꯔꯣ? ꯍꯣꯏ, ꯑꯣꯖꯥꯒꯤ ꯑꯩ ꯍꯥꯏꯖꯒꯦ꯫ ꯑꯩꯈꯣꯏ ꯃꯁꯤ ꯏꯕ ꯍꯥꯏꯕꯁꯤ, ꯃꯁꯤ ꯑꯩꯉꯣꯟꯗ ꯏꯁꯣꯔꯅ ꯑꯩꯈꯣꯏ ꯏꯅꯤꯡꯅꯕꯒꯤ ꯏꯊꯤꯜ ꯑꯃ, ꯃꯗꯨꯒꯤ ꯄ꯭ꯔꯇꯤꯚꯥ ꯑꯃ ꯄꯤꯕꯤꯔꯛꯑꯝꯒꯗ꯭ꯔꯥꯅ ꯈꯜꯂꯤ ꯑꯩꯅ ꯈꯟꯖꯕꯗ꯫ ꯑꯗꯣ ꯑꯩꯈꯣꯏꯒꯤ ꯑꯩꯅ ꯐꯅꯌꯥꯝ ꯏꯅꯤꯡꯗꯨꯅꯁꯨ ꯃꯗꯨꯒꯤ ꯑꯩꯉꯣꯟꯗ ꯏꯊꯤꯜ, ꯃꯗꯨꯒꯤ ꯀꯩꯅꯣꯁꯦ, ꯏꯅꯤꯡꯅꯕꯒꯤ ꯋꯥꯈꯜꯂꯣꯟ, ꯃꯗꯨꯒꯤ ꯄ꯭ꯔꯇꯤꯚꯥꯗꯨ ꯂꯩꯇ꯭ꯔꯒꯗꯤ ꯃꯗꯨ ꯏꯕ ꯉꯝꯃꯣꯏꯗꯣꯏꯅꯤ꯫ ꯑꯗꯨꯅ ꯑꯩꯅ ꯃꯗꯨꯒꯤ ꯑꯩꯒꯤ ꯄꯣꯛꯄꯗꯒꯤ, ꯑꯩꯒꯤ ꯑꯉꯥꯡ ꯑꯣꯏꯔꯤꯉꯩꯗꯒꯤ ꯑꯩꯒꯤ ꯏꯟꯕꯣꯔꯟꯗ ꯃꯁꯤꯒꯤ ꯏꯅꯤꯡꯅꯕꯒꯤ ꯀꯩꯅꯣ ꯑꯃꯁꯤꯗꯤ ꯑꯩꯈꯣꯏꯒꯤ ꯑꯩꯒꯤ ꯏꯃꯥꯅ ꯏꯄꯥꯅ ꯄꯣꯛꯄꯤꯔꯛꯄꯗ ꯃꯗꯨ ꯌꯥꯎꯔꯛꯈꯤꯕꯅ ꯍꯥꯏꯇꯥꯔꯦ꯫ ꯑꯗꯨꯅ ꯑꯩ ꯁꯨꯝ ꯑꯉꯥꯡ, ꯑꯗꯨ ꯃꯁꯤꯒꯤ ꯒꯨꯟꯁꯤ ꯆꯦꯜꯂꯒ ꯄ꯭ꯔꯇꯤꯚꯥꯁꯤ ꯂꯩꯔꯒꯁꯨ ꯃꯤꯁꯦ ꯍꯣꯠꯅꯗ꯭ꯔꯕ, ꯑꯗꯒꯤ ꯅꯠꯇ꯭ꯔꯒꯗꯤ ꯃꯗꯨꯁꯨ ꯑꯃꯨꯛ ꯃꯗꯨ ꯐꯣꯡꯗꯣꯛꯅꯕꯒꯤ ꯈꯨꯗꯣꯡꯆꯥꯕꯗꯨ ꯂꯩꯇꯦ ꯍꯥꯏꯖꯔꯤꯕ꯫ ꯑꯣꯖꯥ, ꯑꯗꯣ ꯑꯩꯅ ꯁꯣꯔꯠ ꯁ꯭ꯇꯣꯔꯤꯒꯤ ꯃꯔꯛꯁꯤꯗ ꯑꯣꯖꯥ, ꯀꯔꯝꯕ ꯁꯣꯔꯠ ꯁ꯭ꯇꯣꯔꯤ ꯑꯩꯈꯣꯏ ꯏꯟꯗꯤꯌꯥꯒꯤꯁꯨ ꯂꯩꯗꯅ, ꯑꯩ ꯍꯥꯏꯖꯒꯦ꯫ ꯃꯔꯨꯑꯣꯏꯅ ꯑꯩꯈꯣꯏꯒꯤ, ꯑꯩꯗꯤ ꯑꯌꯥꯝꯕ ꯃꯄꯥꯟꯒꯤ ꯂꯥꯏꯔꯤꯛꯁꯤꯡꯁꯤ ꯀꯌꯥ ꯃꯔꯥꯡ ꯀꯥꯏꯅ ꯄꯥꯗꯦ꯫ ꯑꯩ ꯁꯦꯡꯅ ꯑꯗꯨꯝ ꯍꯥꯏꯖꯔꯤ꯫ ꯇꯥꯛꯄꯤꯁꯤ, ꯑꯗꯨꯒ ꯇꯥꯛꯄꯤꯁꯤ꯫ ꯑꯩꯅ ꯄꯥꯖꯔꯤꯕꯗꯤ ꯑꯩꯈꯣꯏꯒꯤ ꯃꯅꯤꯄꯨꯔ ꯁꯥꯍꯤꯇ꯭ꯌꯒꯤ ꯑꯩꯈꯣꯏꯒꯤ ꯂꯥꯏ ꯑꯣꯏꯈ꯭ꯔꯕ ꯑꯍꯜ ꯂꯃꯟꯁꯤꯡ, ꯑꯗꯩ ꯍꯧꯖꯤꯛ ꯍꯧꯖꯤꯛꯁꯨ ꯂꯩꯔꯤꯕ ꯑꯩꯈꯣꯏꯒꯤ ꯄꯥꯏꯑꯣꯅꯔꯁ, ꯑꯩꯈꯣꯏꯒꯤ ꯃꯤꯡ ꯑꯣꯏꯅ ꯄꯟꯖꯕꯗ ꯑꯩꯈꯣꯏꯒꯤ ꯀꯩꯅꯣꯁꯤ, ꯋꯥꯔꯤ ꯃꯆꯥꯒꯤ ꯁꯣꯔꯦꯁꯣꯔꯒꯤ ꯀꯩꯅꯣꯁꯤꯗꯤ ꯑꯩꯈꯣꯏꯒꯤ R.K. ꯁꯤꯇꯜꯖꯤꯠꯅꯆꯤꯡꯕ ꯑꯩꯈꯣꯏꯒꯤ ꯂꯝꯌꯥꯟꯕ ꯄꯥꯏꯑꯣꯅꯔ ꯑꯣꯏꯅ ꯂꯩꯔꯤ꯫ ꯃꯥꯒꯤ ꯃꯊꯪꯗ ꯏꯃꯥ ꯁꯤ ꯕꯤꯅꯣꯗꯤꯅꯤ, ꯑꯗꯒꯤ ꯃꯔꯨꯑꯣꯏꯅ ꯁꯤꯒ ꯏꯃꯥ ꯁꯤ ꯕꯤꯅꯣꯗꯤꯅꯤꯒꯤ ꯃꯇꯨꯡꯗ ꯑꯩꯈꯣꯏꯒꯤ ꯌꯨꯝꯂꯦꯝꯕꯝ ꯑꯣꯖꯥ ꯏꯕꯣꯝꯆꯥ, ꯑꯗꯒꯤ ꯑꯣꯖꯥ ꯂꯃꯥꯕꯝ ꯕꯤꯔꯃꯅꯤ, ꯑꯗꯒꯤ ꯀꯩꯁꯥꯝ ꯇꯥꯃꯣ ꯄ꯭ꯔꯤꯌꯀꯨꯃꯥꯔ, ꯑꯗꯒꯤ ꯇꯥꯃꯣ ꯁꯨꯙꯤꯔ ꯅꯥꯎꯔꯣꯏꯕꯝ, ꯃꯈꯣꯏꯁꯤ ꯑꯩꯒꯤ ꯏꯐꯝꯗꯗꯤ ꯇꯣꯉꯥꯟ ꯇꯣꯉꯥꯟꯕ ꯃꯥꯏꯊꯣꯡ ꯑꯃꯃꯝꯒꯤ ꯃꯣꯗꯦꯜ ꯑꯃꯃꯝꯅꯤ꯫ ꯑꯗꯨꯅ ꯑꯩ ꯃꯈꯣꯏꯒꯤ ꯔꯥꯏꯇꯤꯡꯁꯤꯡ ꯑꯩ ꯑꯃꯠꯇ ꯆꯤꯠꯊꯗꯅ ꯑꯩ ꯄꯥꯏ꯫ ꯑꯉꯥꯡ ꯑꯣꯏꯔꯤꯉꯩꯗꯒꯤ ꯍꯥꯏ ꯁ꯭ꯀꯨꯜ ꯇꯝꯕ ꯂꯣꯏꯔꯛꯄ, ꯑꯩꯈꯣꯏꯒꯤ ꯃꯦꯇ꯭ꯔꯤꯛ ꯄꯥꯁ ꯇꯧꯔꯒ, ꯃꯇꯝꯗꯨꯗꯤ, ꯑꯩꯈꯣꯏ ꯃꯇꯝꯗꯨꯗꯤ ꯍꯧꯖꯤꯛ 11, 12ꯁꯨ ꯂꯩꯇ꯭ꯔꯤ, PUC first year, ꯁꯦꯀꯦꯟ ꯏꯌꯥꯔꯅ ꯍꯥꯏꯅ꯫ ꯑꯗꯨꯅ ꯃꯇꯝꯗꯨꯗ ꯀꯣꯂꯦꯖ ꯇꯝꯃꯛꯄ ꯃꯇꯝꯁꯤꯗ ꯑꯩꯈꯣꯏꯒꯤ ꯏꯝꯐꯥꯜ ꯕꯨꯛ ꯐꯦꯌꯥꯔ ꯇꯧꯕ ꯃꯇꯝꯁꯤꯗꯩꯗ ꯑꯩꯈꯣꯏꯒꯤ ꯃꯇꯝꯗꯨ ꯂꯥꯏꯔꯤꯛꯁꯨ ꯑꯩꯈꯣꯏ ꯂꯨꯄꯥ 25, 20ꯗꯒ ꯄꯤ ꯂꯥꯏꯔꯤꯛꯁꯦ꯫ ꯑꯗ ꯊꯑꯣꯏꯅ ꯑꯍꯟꯁꯤꯡꯁꯤꯒꯤ ꯂꯥꯏꯔꯤꯛꯁꯤ ꯑꯩꯅ ꯄꯥꯝꯖꯅ ꯂꯩꯔꯒ, ꯌꯥꯝ ꯑꯩꯒꯤ ꯂꯥꯏꯔꯤꯛ ꯇꯝꯕꯒꯤ ꯁꯔꯨꯛ ꯑꯃ ꯑꯣꯏꯅ ꯁꯥꯍꯤꯇ꯭ꯌ ꯑꯩ ꯌꯥꯝ ꯄꯥꯔꯒ ꯃꯈꯣꯏꯒꯤ ꯔꯥꯏꯇꯤꯡꯁꯦ ꯑꯗꯨꯗꯒꯤ ꯑꯩ ꯁꯨꯝ ꯄꯥꯝꯖꯕꯁꯨ ꯍꯧꯔꯛꯈ꯭ꯔꯦ꯫ ꯑꯗꯨꯒꯤ ꯑꯩꯅ ꯏꯅꯤꯡꯕꯒꯤ ꯏꯍꯨꯜꯗꯨꯒ ꯂꯣꯏꯅꯅ ꯃꯈꯣꯏꯒꯤ ꯔꯥꯏꯇꯤꯡꯁꯤꯡꯁꯦ ꯄꯥꯔ ꯃꯇꯨꯡꯗꯨꯗ ꯑꯩꯉꯣꯟꯗ ꯇꯣꯉꯥꯟ ꯇꯣꯉꯥꯟꯕ ꯏꯅꯤꯡꯕꯒꯤ ꯀꯩꯅꯣꯁꯦ, ꯏꯅꯣꯔꯁꯦ ꯂꯥꯛꯈꯤꯕ꯭ꯔꯥ ꯍꯥꯏꯅ ꯈꯜꯂꯤ, ꯈꯟꯖꯩ ꯑꯩꯅ꯫ ꯑꯗꯒꯤ ꯃꯔꯨ ꯑꯣꯏꯅ ꯑꯩꯉꯣꯟꯗ ꯑꯩꯈꯣꯏꯒꯤ ꯋꯥꯔꯤ ꯃꯆꯥ ꯏꯅꯤꯡꯕꯒꯤ ꯃꯩ ꯃꯁꯤ ꯆꯨꯈꯤꯕꯁꯤ ꯑꯩꯅ ꯈꯟꯖꯕꯗ ꯁꯨꯝ ꯍꯧꯖꯤꯛꯇ ꯅꯤꯡꯁꯤꯡꯖꯕꯗ ꯑꯩ ꯑꯣꯖꯥ ꯂꯃꯥꯕꯝ ꯕꯤꯔꯃꯅꯤꯁꯦ, ꯃꯥꯒꯤ ꯂꯥꯏꯔꯤꯛ ꯑꯩꯈꯣꯏꯒꯤ ꯀꯩꯅꯣ, ꯑꯩꯈꯣꯏ ꯄꯤꯛꯅꯤꯛ ꯄꯤꯛꯅꯤꯛ, ꯑꯗꯒꯤ ꯀ꯭ꯋꯥꯛꯀꯤ ꯃꯆꯥ ꯀ꯭ꯋꯥꯛ ꯀꯥꯏꯅ ꯂꯩꯌꯦꯕ, ꯑꯗꯒꯤ ꯑꯃꯨꯛ ꯆꯦꯛꯂꯥ ꯄꯥꯏꯈ꯭ꯔꯕꯗꯅ ꯃꯌꯥꯝ ꯈꯪꯅꯔꯤꯕ ꯑꯦꯀꯥꯗꯃꯤ ꯑꯦꯋꯥꯔꯗꯀ ꯄꯤꯈꯤꯕ ꯌꯥꯝꯅ ꯀ꯭ꯂꯥꯁꯤꯛ ꯑꯣꯏꯅ ꯂꯩꯕ꯫ ꯐꯥꯗꯣꯛꯁꯨ ꯃꯥ ꯑꯣꯖꯥꯒꯤꯔꯣ? ꯑꯗꯨꯒꯤ ꯂꯥꯏꯔꯤꯛꯇꯨꯗ ꯌꯥꯎꯕ ꯑꯇꯤꯊꯤ ꯍꯥꯏꯕ ꯋꯥꯔꯤ ꯃꯆꯥꯗꯨꯗꯒꯤ ꯔꯦꯗꯤꯑꯣ ꯗ꯭ꯔꯃꯥ ꯑꯣꯏꯅ ꯄꯨꯊꯣꯛꯈꯤꯕꯅꯦ꯫ ꯍꯧꯖꯤꯛ ꯅꯣꯡ ꯐꯥꯗꯣꯛꯇ ꯂꯥꯛꯄ ꯍꯥꯏꯕꯗꯨꯅ ꯂꯥꯛꯂꯕꯁꯨ꯫ ꯑꯗꯨꯗ ꯑꯣꯖꯥ ꯕꯤꯔꯃꯅꯤꯒꯤ ꯋꯥꯔꯤ ꯃꯆꯥꯁꯤꯡꯁꯤꯅ ꯑꯩꯉꯣꯟꯗ ꯃꯇꯝꯗꯨꯗ ꯌꯥꯝ ꯀꯟꯅ ꯁ꯭ꯇ꯭ꯔꯥꯏꯛ ꯇꯧꯈꯤ ꯑꯉꯥꯡ ꯑꯣꯏꯔꯤꯉꯩꯗ꯫ ꯍꯥꯏꯗꯤ ꯑꯗꯨꯒꯤ ꯃꯇꯨꯡꯗꯒꯤꯗꯤ ꯑꯣꯖꯥ ꯏꯕꯣꯝꯆꯥꯒꯤ, ꯇꯥꯃꯣ ꯄ꯭ꯔꯤꯌꯀꯨꯃꯥꯔꯒꯤ, ꯇꯥꯃꯣ ꯁꯨꯙꯤꯔꯒꯤ ꯍꯥꯏꯕ ꯑꯩꯈꯣꯏꯒꯤ ꯁꯦꯅꯤꯌꯔ ꯔꯥꯏꯇꯔꯁꯤꯡꯁꯤꯒꯤ ꯋꯥꯔꯤ ꯃꯆꯥꯁꯤꯡꯁꯤ ꯑꯩ ꯑꯗꯨꯝ ꯐꯖꯅ ꯑꯩ ꯑꯗꯨꯝ ꯄꯥꯔꯦ꯫ ꯄꯥꯕꯒ ꯂꯣꯏꯅꯅ ꯑꯩꯒꯤꯁꯨ ꯃꯈꯣꯏꯒꯤ ꯔꯥꯏꯇꯤꯡꯁꯤꯡꯁꯤ ꯄꯥꯔꯕ ꯃꯇꯨꯡꯗ, ꯃꯗꯨꯅ ꯂꯩꯍꯥꯎ ꯁꯣꯏꯜ ꯑꯣꯏꯔꯒ ꯑꯩꯒꯤꯁꯨ ꯑꯩꯒꯤ ꯇꯣꯉꯥꯟꯕ ꯁ꯭ꯇꯥꯏꯜ ꯑꯃꯗ ꯑꯩ ꯑꯗꯨꯝ ꯏꯅꯕ ꯑꯗꯨꯝ ꯑꯩ ꯍꯣꯠꯅꯖꯔꯛꯏ꯫ ꯑꯗꯨꯒ ꯑꯩꯉꯣꯟꯗ ꯁꯨꯝ ꯃꯈꯣꯏꯒꯤ ꯔꯥꯏꯇꯤꯡ ꯈꯨꯗꯤꯡꯃꯛ ꯑꯩꯉꯣꯟꯗꯗꯤ ꯂꯣꯏꯅ ꯏꯝꯄꯣꯔꯇꯦꯟ ꯑꯣꯏ ꯃꯇꯝꯗꯨꯗꯀꯣ꯫ ꯑꯗꯨꯅ ꯃꯈꯣꯏꯒꯤ ꯍꯥꯏꯔꯤꯕ ꯑꯍꯜ ꯂꯃꯟꯁꯤꯡꯁꯤꯒꯤ ꯂꯥꯏꯔꯤꯛꯁꯤ ꯄꯥꯕꯗꯗ ꯑꯩꯉꯣꯟꯗ ꯑꯗꯨꯝ ꯄꯦꯟꯖꯕꯁꯨ ꯑꯗꯨꯝ ꯐꯥꯎꯖꯩ꯫ ꯑꯗꯨꯅ ꯑꯩꯈꯣꯏ ꯃꯄꯥꯟꯒꯤ ꯋꯥꯔꯤ ꯃꯆꯥꯁꯤꯡ ꯑꯩ ꯈꯔ ꯑꯗꯨꯝ, ꯈꯔ ꯌꯥꯝ ꯂꯤꯃꯤꯇꯦꯗ ꯑꯣꯏꯅ ꯄꯥꯏ, ꯄꯥꯗꯤ ꯄꯥꯔꯒꯁꯨ꯫ ꯑꯣꯖꯥ, ꯅꯨꯡꯉꯥꯏ꯫ ꯍꯧꯖꯤꯛ ꯑꯇꯦꯟꯕ ꯕ꯭ꯔꯦꯛ ꯑꯃꯈꯛꯇ ꯂꯧꯖꯒꯦ, ꯑꯣꯖꯥ꯫ ꯐꯅꯤ꯫ ꯑꯗꯨꯒ ꯂꯣꯏꯅꯅ ꯑꯩꯈꯣꯏ ꯃꯈꯥ ꯆꯠꯊꯁꯦ꯫ So, viewers, please, let's have a break, short break, and we'll come back very soon. Watch Life and Style, a gateway to the elegance of Manipur. Coming soon, only on Tom TV. Break ꯃꯇꯨꯡꯗ ꯃꯐꯝꯁꯤꯗ ꯑꯃꯨꯛ ꯑꯩꯈꯣꯏꯒꯤ ꯁ꯭ꯇꯨꯗꯤꯑꯣꯁꯤꯗ ꯑꯣꯖꯥ ꯑꯃꯨꯛ ꯎꯅꯕꯤꯔꯤꯀꯣ ꯑꯣꯖꯥ꯫ ꯑꯗꯣ ꯑꯣꯖꯥꯒꯤ ꯔꯥꯏꯇꯤꯡ ꯁ꯭ꯇꯥꯏꯜꯁꯦ ꯑꯣꯖꯥꯀꯣ, ꯑꯩꯈꯣꯏꯒꯤ ꯍꯥꯟꯅꯒꯤ ꯂꯩꯔꯤꯕ ꯑꯍꯟꯁꯤꯡꯁꯤꯒꯤ ꯃꯇꯨꯡ ꯏꯟꯅ ꯑꯣꯖꯥ ꯑꯗꯨꯝ ꯈꯔ ꯈꯔ ꯈꯔꯗꯤ ꯑꯣꯖꯥ ꯃꯆꯨꯝ ꯈꯔ ꯈꯔ ꯂꯧꯖꯔꯒ ꯑꯣꯖꯥꯅ ꯑꯣꯖꯥꯒꯤ ꯑꯣꯏꯕ ꯌꯥꯝꯅ ꯑꯣꯖꯥꯒꯤ ꯍꯥꯏꯇꯥꯔꯦꯀꯣ, ꯇꯣꯞ ꯇꯣꯞꯄ ꯖꯣꯅꯔ ꯑꯃ, ꯁ꯭ꯇꯥꯏꯜ ꯑꯃ ꯄꯨꯊꯣꯛꯅꯕ ꯍꯣꯠꯅꯩꯅꯦ ꯑꯣꯖꯥꯀꯣ꯫ ꯑꯗꯣ ꯑꯣꯖꯥꯒꯤ ꯂꯥꯏꯔꯤꯛꯁꯤ ꯈꯔ ꯄꯥꯖꯕ ꯃꯇꯝꯗꯀꯣ ꯑꯣꯖꯥ, ꯑꯍꯥꯟꯕꯗꯗꯤ ꯁꯩꯔꯦꯡꯗꯒꯤ ꯂꯥꯛꯑꯦꯅꯀꯣ꯫ ꯁꯩꯔꯦꯡꯗ ꯂꯥꯛꯑꯦ, ꯑꯗꯩ ꯋꯥꯔꯤ ꯃꯆꯥꯁꯨ ꯍꯧꯖꯤꯛ ꯍꯥꯏꯕꯤꯕꯗ ꯑꯌꯥꯝꯕꯅ ꯋꯥꯔꯤ ꯃꯆꯥ ꯏꯕ ꯉꯥꯛꯇꯅꯤ ꯑꯣꯖꯥꯀꯣ꯫ ꯑꯗꯣ ꯁꯩꯔꯦꯡꯒꯤꯁꯤꯗꯗꯤ ꯑꯣꯖꯥ ꯀꯃꯥꯏꯅ ꯏꯊꯤꯜꯁꯦ ꯄꯤꯕꯤꯈꯤꯒꯦ ꯁꯩꯔꯦꯡꯗꯅ ꯑꯣꯖꯥ? ꯁꯩꯔꯦꯡꯁꯤ ꯑꯩꯈꯣꯏ ꯑꯗꯨꯝ ꯑꯩꯈꯣꯏꯒꯤ ꯁꯩꯔꯦꯡꯁꯤꯁꯨ ꯑꯗꯨꯝ ꯑꯩꯈꯣꯏꯒꯤ ꯃꯅꯤꯄꯨꯔꯒꯤ ꯃꯁꯛ ꯅꯥꯏꯔꯕ ꯑꯩꯈꯣꯏꯒꯤ ꯑꯍꯟ, ꯑꯩꯈꯣꯏꯒꯤ ꯁꯦꯅꯤꯌꯔ ꯀꯕꯤ ꯃꯌꯥꯝ ꯂꯩꯀꯣ꯫ ꯑꯩꯈꯣꯏꯒꯤ ꯃꯇꯝ ꯃꯇꯝꯗꯨꯒꯤ ꯑꯩꯈꯣꯏꯒꯤ ꯔꯣꯃꯥꯟꯇꯤꯁꯤꯖꯝꯗꯒꯤ ꯃꯣꯗꯔꯅꯤꯖꯝ, ꯄꯣꯁ ꯃꯣꯗꯔꯅꯤꯖꯝ ꯇ꯭ꯔꯦꯟ, ꯍꯥꯏꯗꯤ ꯏꯔꯥ ꯑꯃꯃꯝ ꯂꯥꯛꯏꯁꯦ꯫ ꯃꯗꯨꯗꯒꯤ ꯑꯩꯈꯣꯏꯒꯤ ꯗꯥꯛꯇꯔ ꯀꯃꯜ, ꯑꯗꯒꯤ ꯑꯉꯥꯡꯍꯜ ꯈ꯭ꯋꯥꯏꯔꯥꯛꯄꯝ ꯆꯥꯎꯕ, ꯃꯈꯣꯏꯒꯤ ꯃꯇꯝꯁꯤꯗꯒꯤ ꯍꯧꯔꯒ, ꯑꯗꯒꯤ ꯑꯃꯨꯛ ꯃꯣꯗꯔꯅꯤꯖꯝꯒꯤ ꯄꯦꯔꯦꯠꯁꯤꯗꯩꯗꯁꯨ ꯑꯩꯈꯣꯏꯒꯤ ꯊꯥꯡꯖꯝ ꯏꯕꯣꯕꯤꯁꯛ, ꯁ꯭ꯔꯤ ꯕꯤꯔꯦꯟ, ꯑꯗꯒꯤ ꯌꯨꯝꯅꯥꯝ ꯏꯕꯣꯝꯆꯥ ꯀꯥꯏꯅ ꯑꯩꯈꯣꯏꯒꯤ ꯃꯇꯝ ꯑꯃ ꯇ꯭ꯔꯦꯟ ꯑꯃ ꯄꯨꯔꯥ ꯑꯩꯈꯣꯏꯒꯤ ꯄꯨꯔꯒ ꯆꯠꯈꯤꯕ꯫ ꯑꯗꯨꯒꯤ ꯃꯇꯨꯡꯗ ꯑꯃꯨꯛ ꯄꯣꯁ ꯃꯣꯗꯔꯅꯤꯖꯝꯒꯤ ꯄꯦꯔꯦꯠ ꯑꯃꯨꯛ ꯑꯩꯈꯣꯏꯒꯤ ꯁꯛꯅꯥꯏꯔꯕ ꯑꯏꯕꯁꯤꯡ, ꯀꯕꯤꯁꯤꯡ, ꯃꯔꯨꯑꯣꯏꯅ ꯑꯩꯈꯣꯏꯒꯤ ꯂꯟꯆꯦꯟꯕ ꯃꯤꯇꯩ, ꯕꯤꯔꯦꯟꯗ꯭ꯔꯖꯤꯠ ꯅꯥꯎꯔꯦꯝ, ꯑꯗꯒꯤ ꯑꯔꯥꯝꯕꯝ ꯃꯦꯝꯆꯧꯕꯤ, ꯑꯗꯒꯤ ꯑꯩꯈꯣꯏꯒꯤ ꯁꯔꯆꯥꯟ ꯊꯤꯌꯥꯝꯅꯆꯤꯡꯕ ꯑꯩꯈꯣꯏꯒꯤ ꯁꯛꯅꯥꯏꯔꯕ ꯑꯁꯩꯕ ꯃꯌꯥꯝ ꯑꯃ ꯂꯩꯔꯤ꯫ ꯃꯈꯣꯏꯒꯤ ꯁꯩꯔꯦꯡꯁꯤꯡꯁꯤꯁꯨ ꯑꯗꯨꯝ ꯑꯌꯥꯝꯕ ꯑꯩ ꯑꯣꯜꯃꯣꯁ ꯑꯗꯨꯝ ꯄꯥꯖꯩ꯫ ꯑꯗꯨꯅ ꯃꯈꯣꯏ, ꯑꯗꯨꯅ ꯑꯩꯉꯣꯟꯗ, ꯑꯗꯨꯅ ꯃꯣꯏꯅꯁꯨ ꯑꯩꯉꯣꯟꯗ ꯑꯗꯨꯝ ꯑꯩꯒꯤ ꯁꯩꯔꯦꯡꯁꯤꯗ ꯑꯗꯨꯝ ꯏꯊꯤꯜ ꯑꯗꯨꯝ ꯄꯤꯕꯤ꯫ ꯑꯗꯨꯅ ꯑꯩꯈꯣꯏꯒꯤ ꯃꯊꯛꯇ ꯂꯩꯔꯤꯕ ꯑꯍꯜ ꯂꯃꯟꯁꯤꯡꯒꯤ ꯂꯥꯏꯔꯤꯛꯁꯤꯡꯁꯦ ꯑꯩꯒꯤ ꯏꯐꯝꯗꯗꯤ ꯌꯥꯝꯅ ꯃꯃꯜ ꯌꯥꯝꯈ꯭ꯔꯕ ꯄꯣꯠꯁꯛ ꯉꯥꯛꯇꯅꯤ꯫ ꯄꯥꯔꯇꯤꯀꯨꯂꯔꯂꯤ ꯁꯩꯔꯦꯡꯒ ꯑꯩꯈꯣꯏꯒꯤ ꯀꯩꯅꯣꯒ, ꯁꯣꯔꯤ, ꯁꯣꯔꯤ꯫ ꯑꯗꯣ ꯑꯣꯖꯥꯒꯤ ꯂꯥꯏꯔꯤꯛꯁꯤ ꯑꯣꯖꯥ ꯑꯩꯈꯣꯏꯒꯤ ꯄꯥꯖꯕ ꯃꯇꯝꯗ ꯍꯥꯏꯇꯥꯔꯦꯀꯣ ꯑꯣꯖꯥ, ꯑꯩꯈꯣꯏ ꯁꯩꯔꯦꯡꯒꯤꯁꯨ ꯑꯗꯨꯝ ꯋꯥꯔꯤ ꯃꯆꯥꯅꯤ ꯍꯥꯏꯔꯒꯁꯨ ꯑꯣꯖꯥ, ꯁꯩꯔꯦꯡ ꯌꯥꯝ ꯐꯖꯕ ꯑꯃꯁꯨ ꯌꯥꯎꯖꯔꯤ ꯑꯣꯖꯥ ꯁꯤꯗꯩꯁꯤꯗ꯫ ꯑꯩꯈꯣꯏꯒꯤ ꯑꯁꯤꯕꯒꯤ ꯁꯩꯔꯦꯡꯁꯨ ꯑꯣꯖꯥ꯫ ꯑꯗ ꯁꯤ ꯂꯥꯛꯇ꯭ꯔꯤꯉꯩꯗ ꯑꯣꯖꯥ, ꯑꯩꯈꯣꯏꯒꯤ ꯃꯅꯤꯄꯨꯔꯗꯒꯤ ꯑꯣꯖꯥꯅ ꯃꯌꯥꯝ ꯑꯃꯗꯤ ꯇꯝꯕꯤꯔꯤꯀꯣ꯫ ꯃꯅꯤꯄꯨꯔꯒꯤ ꯑꯩꯈꯣꯏ ꯁꯣꯔꯠ ꯁ꯭ꯇꯣꯔꯤꯒꯤ ꯀꯩꯅꯣꯁꯦ ꯏꯍꯧꯁꯦ ꯑꯣꯖꯥ, ꯁꯣꯔꯠ ꯁ꯭ꯇꯣꯔꯤꯒ ꯁꯩꯔꯦꯡꯒ ꯄꯨꯟꯅꯗꯤ ꯑꯗꯨꯝ ꯂꯥꯛꯏꯅ, ꯅꯣꯚꯦꯜꯅ ꯈꯤꯇꯪ ꯇꯥꯡꯈꯤꯕꯁꯨ, ꯑꯅꯤꯃꯛꯇ ꯗꯣꯛꯇꯔ ꯀꯃꯜꯅ ꯃꯔꯨꯑꯣꯏꯕ ꯐꯤꯒꯔ ꯑꯃꯗꯤ ꯑꯣꯏꯈꯤꯀꯣ꯫ ꯃꯍꯥꯛꯅ ꯁꯣꯔꯠ ꯁ꯭ꯇꯣꯔꯤꯁꯨ ꯕ꯭ꯔꯖꯣꯅꯤꯒꯤ ꯂꯨꯍꯣꯡꯕꯗꯒꯤ ꯍꯧꯔꯤꯅꯤ ꯍꯥꯏ, ꯑꯗꯨꯒꯤ ꯃꯃꯥꯡꯗ ꯃꯌꯥꯝ ꯑꯃꯁꯨ ꯈꯔ ꯂꯩꯈ꯭ꯔꯦ ꯍꯥꯏꯅꯕꯁꯨ ꯑꯗꯨꯝ ꯌꯥꯎꯔꯤꯀꯣ꯫ ꯇꯥꯡꯕꯗꯨ ꯑꯩꯈꯣꯏ ꯐꯖꯅ ꯂꯦꯞꯊꯕ ꯉꯝꯅꯗ꯭ꯔꯒꯁꯨ, ꯑꯗꯒꯤ ꯑꯩꯈꯣꯏꯒꯤ ꯀꯩꯅꯣꯁꯤꯅ, ꯃꯥꯙꯕꯤꯁꯤꯅ ꯅꯣꯚꯦꯜꯅꯤ ꯀꯥꯏꯁꯨ ꯍꯥꯏꯕꯤꯀꯣ꯫ ꯑꯗꯣ ꯁꯩꯔꯦꯡꯁꯨ ꯑꯣꯖꯥꯒꯤꯗ ꯑꯩꯈꯣꯏꯅ ꯀꯩꯅꯣ ꯈꯟꯖꯩ, ꯍꯥꯏꯔꯤꯕ ꯁ꯭ꯇꯣꯔꯤꯁꯤ ꯌꯥꯝꯅ, ꯅꯠꯇ꯭ꯔꯒ ꯑꯩꯈꯣꯏꯒꯤ ꯍꯣꯜ ꯂꯤꯇꯔꯦꯔꯤ ꯍꯤꯁꯇ꯭ꯔꯤꯁꯦ ꯈꯪꯖꯩ ꯍꯥꯏꯕꯒꯤ ꯃꯑꯣꯡꯗ ꯑꯩꯈꯣꯏꯒꯤ ꯑꯣꯖꯥꯒꯤ ꯍꯥꯏꯔꯤꯕ ꯑꯩꯅ ꯍꯧꯖꯤꯛ ꯄꯟꯖꯈ꯭ꯔꯤꯕ ꯑꯁꯤꯒꯤ ꯁꯩꯔꯦꯡꯁꯤꯗ, ꯑꯣꯖꯥꯅ ꯁꯩꯔꯦꯡꯁꯦ, ꯁꯩꯔꯦꯡ ꯏꯕ ꯀꯣꯏꯆꯠ ꯆꯠꯂꯒ ꯏꯕ ꯅꯨꯄꯥꯁꯤꯅ, ꯀꯕꯤ ꯆꯥꯎꯕꯒꯤ ꯑꯩꯈꯣꯏ ꯃꯩꯇꯩ ꯀꯕꯤ ꯂꯥꯛꯈꯤꯅꯤ ꯍꯥꯏꯕꯗꯣ ꯑꯣꯖꯥꯅ ꯀꯩꯅꯣꯒ ꯄꯨꯟꯁꯤꯜꯂꯒ, ꯂꯥꯛꯐꯝ ꯀꯃꯜꯒꯤ ꯄꯨꯟꯁꯤꯜꯂꯒ, ꯈꯤꯇꯪ ꯈꯔ ꯁꯦꯇꯥꯌꯔ ꯑꯣꯏꯕ ꯁꯦꯇꯥꯌꯔ ꯑꯣꯏꯕ ꯃꯑꯣꯡ ꯇꯣꯟ ꯑꯃꯗ ꯍꯥꯞꯆꯤꯜꯂꯒ, ꯌꯥꯝ ꯅꯨꯡꯉꯥꯏꯖꯩ ꯑꯣꯖꯥ꯫ ꯑꯣꯖꯥꯅ ꯍꯥꯏꯕꯤꯁꯦ, ꯈꯪꯗꯕꯅ ꯍꯥꯏꯕꯅꯤ, ꯃꯩꯇꯩ ꯀꯣꯀꯤꯜ ꯈꯣꯡꯂꯛꯈꯤꯒꯅꯤ ꯍꯥꯏꯔꯣ ꯑꯣꯖꯥ, ꯈꯤꯇꯪ ꯑꯣꯟꯊꯣꯛꯆꯔꯦꯀꯣ꯫ ꯑꯗꯣ ꯌꯥꯝ ꯅꯨꯡꯉꯥꯏꯕ ꯍꯥꯏꯕꯗꯤ ꯑꯩꯈꯣꯏꯒꯤ ꯀꯩꯅꯣꯗ, ꯕꯦꯛꯒ꯭ꯔꯥꯎꯟꯗ ꯑꯩꯈꯣꯏꯒꯤ ꯂꯤꯇꯔꯦꯆꯔ ꯍꯤꯁꯇ꯭ꯔꯤꯁꯦ ꯑꯗꯨꯝ ꯊꯝꯕꯤꯔꯒ ꯑꯣꯖꯥ ꯍꯥꯏꯕꯤꯅꯕ ꯑꯣꯖꯥꯀꯣ꯫ ꯑꯗꯨꯃꯥꯏꯅ ꯑꯣꯖꯥ, ꯑꯩꯈꯣꯏꯒꯤ ꯂꯤꯇꯔꯦꯆꯔꯒꯤ ꯑꯩꯈꯣꯏꯒꯤ ꯃꯅꯤꯄꯨꯔꯒꯤ ꯍꯤꯁꯇ꯭ꯔꯤꯁꯦ ꯑꯣꯖꯥ, ꯁꯄꯣꯁ ꯃꯔꯨꯑꯣꯏꯅ ꯅꯣꯚꯦꯜꯗ ꯈꯨꯠ ꯏꯊꯥ ꯊꯥꯗ꯭ꯔꯤꯁꯦ ꯑꯣꯖꯥ, ꯃꯁꯤ ꯀꯩ ꯅꯣꯚꯦꯜꯁꯨ ꯈꯔꯕꯨꯗꯤ ꯐꯪꯈꯤꯀꯣ ꯑꯣꯖꯥ, ꯌꯥꯝ ꯐꯪꯗꯕꯗꯤ ꯅꯠꯇꯦꯀꯣ꯫ ꯑꯗꯣ ꯁꯣꯔꯠ ꯁ꯭ꯇꯣꯔꯤꯒ ꯑꯩꯈꯣꯏꯒꯤ ꯀꯩꯅꯣꯁꯤꯒꯅ ꯄꯣꯏꯇ꯭ꯔꯤꯁꯤꯒ ꯌꯥꯝ ꯀꯥ ꯍꯦꯟꯅ ꯀꯩꯅꯣ ꯇꯧꯔꯤꯁꯦ, ꯑꯩꯈꯣꯏ ꯁꯤꯗ ꯌꯥꯝꯅ ꯍꯦꯟꯅ ꯂꯤꯡꯕꯒꯤꯔꯥ, ꯅꯠꯇ꯭ꯔꯒ ꯃꯁꯤꯒꯤ ꯑꯩꯈꯣꯏꯒꯤ ꯃꯥꯔꯀꯦꯠ ꯂꯩꯇꯕꯒꯤꯔꯥ, ꯃꯁꯤ ꯅꯠꯇ꯭ꯔꯒ ꯃꯁꯤ ꯋꯥꯕꯒꯤꯔꯥ, ꯅꯠꯇ꯭ꯔꯒ ꯀꯔꯤ ꯀꯔꯤ ꯃꯔꯝꯒꯤ ꯑꯣꯏꯅꯤ ꯈꯟꯕꯤꯕ ꯑꯣꯖꯥ? ꯃꯁꯤ ꯑꯩꯉꯣꯟꯗꯁꯨ, ꯑꯩꯉꯣꯟꯗ ꯐꯥꯎꯖꯕꯗꯁꯨꯀꯣ, ꯑꯩꯈꯣꯏꯒꯤ ꯃꯅꯤꯄꯨꯔꯤ ꯂꯤꯇꯔꯦꯆꯔꯁꯤ, ꯑꯩꯈꯣꯏꯒꯤ ꯃꯅꯤꯄꯨꯔꯤ ꯂꯣꯜꯁꯤ ꯉꯥꯡꯉꯤꯕ ꯑꯩꯈꯣꯏꯒꯤ ꯄꯤꯄꯜꯁꯤꯡꯁꯤ ꯑꯩꯈꯣꯏꯒꯤ ꯃꯁꯤꯡ ꯌꯥꯝꯗꯦ ꯍꯥꯏꯖꯔꯤꯕ, ꯑꯁꯣꯝꯒꯤ ꯃꯦꯟꯂꯦꯟꯒ ꯌꯦꯡꯅꯔꯨꯔꯒꯗꯤ꯫ ꯑꯗꯨꯅ ꯑꯩꯈꯣꯏꯒꯤ ꯃꯔꯨꯑꯣꯏꯅ ꯑꯩꯈꯣꯏꯅ ꯐꯣꯡꯖꯔꯤꯕ ꯂꯥꯏꯔꯤꯛꯁꯤꯡꯁꯤ ꯄꯥꯕꯤꯒꯗꯧꯔꯤꯕꯁꯤ, ꯔꯤꯗꯔꯁꯤ ꯑꯩꯈꯣꯏꯒꯤ ꯂꯩꯔꯤꯕ, ꯑꯩꯈꯣꯏ ꯃꯅꯤꯄꯨꯔꯗ ꯂꯩꯔꯤꯕ, ꯃꯄꯥꯟ ꯂꯝꯗ ꯂꯩꯈꯤꯕ ꯑꯩꯈꯣꯏꯒꯤ ꯃꯅꯤꯄꯨꯔ ꯃꯆꯥꯁꯤꯡ ꯑꯃꯁꯨꯡ ꯃꯅꯤꯄꯨꯔꯗ ꯂꯩꯕ ꯃꯅꯤꯄꯨꯔ ꯂꯣꯜ ꯉꯥꯡꯉꯤꯕ ꯑꯃꯁꯨꯡ ꯂꯣꯜꯁꯤꯕꯨ, ꯃꯌꯦꯛꯁꯤꯕꯨ ꯈꯪꯉꯤꯕ ꯃꯤꯑꯣꯏꯁꯤꯡ ꯈꯛꯇꯅ ꯑꯩꯈꯣꯏꯒꯤ ꯂꯥꯏꯔꯤꯛꯁꯤꯡꯁꯤ ꯄꯥꯕꯒꯤ ꯄꯣꯠ ꯑꯃ ꯂꯩꯕꯅꯤꯅ, ꯑꯗꯨꯅ ꯑꯩꯈꯣꯏꯒꯤꯗꯤ ꯂꯥꯏꯔꯤꯛ ꯄꯥꯕꯤꯅꯕꯒꯤ ꯃꯁꯤꯡꯁꯦ ꯑꯩꯈꯣꯏ ꯁꯨꯝ ꯑꯦꯛꯁꯄꯥꯟ ꯇꯧꯕ ꯉꯝꯗꯕ ꯍꯥꯏꯇꯥꯔꯦ꯫ ꯑꯗꯨꯕꯨ ꯍꯧꯖꯤꯛꯇꯤ ꯃꯇꯝꯒꯤ ꯃꯇꯨꯡ ꯏꯟꯅ ꯑꯩꯈꯣꯏ ꯏꯪꯂꯤꯁꯇ ꯇ꯭ꯔꯥꯟꯁꯂꯦꯁꯟ ꯇꯧꯕꯒꯤ, ꯇ꯭ꯔꯥꯟꯁꯂꯦꯁꯟꯒꯤ ꯊꯕꯛꯁꯤꯁꯨ ꯍꯧꯖꯤꯛꯇꯤ ꯌꯥꯝꯅ ꯑꯀꯟꯕ, ꯑꯆꯧꯕ ꯃꯤꯁꯟ ꯑꯃ ꯑꯣꯏꯅ ꯁꯨꯝ ꯆꯪꯁꯤꯜꯂꯛꯏ꯫ ꯑꯗꯣ ꯁꯥꯍꯤꯇ꯭ꯌ ꯑꯀꯥꯗꯃꯤꯁꯨ ꯇ꯭ꯔꯥꯟꯁꯂꯦꯁꯟꯒꯤ ꯀꯩꯅꯣꯝꯁꯨ ꯌꯥꯎꯕꯤꯕ꯭ꯔꯥ? ꯀꯦꯇꯦꯒꯣꯔꯤ ꯑꯃꯁꯨ ꯌꯥꯎꯕ꯭ꯔꯥ? Best translation? ꯌꯥꯎꯋꯦ, ꯌꯥꯎꯋꯦ꯫ ꯁꯥꯍꯤꯇ꯭ꯌ ꯑꯀꯥꯗꯃꯤꯅꯁꯨ ꯇ꯭ꯔꯥꯟꯁꯂꯦꯁꯟꯒꯤ ꯁꯤꯗꯁꯨ ꯌꯥꯝꯅ ꯑꯀꯟꯕ ꯃꯤꯠꯌꯦꯡ ꯊꯝꯅ ꯃꯣꯏ ꯑꯩꯈꯣꯏ ꯆꯍꯤ ꯆꯍꯤꯒꯤ ꯇ꯭ꯔꯥꯟꯁꯂꯦꯁꯟꯒꯤ ꯑꯦꯋꯥꯔꯗꯀꯁꯨ ꯑꯗꯨꯝ ꯄꯤꯔꯤ꯫ ꯄꯤꯕ ꯑꯗꯨꯝ ꯑꯇꯣꯞꯄ ꯂꯣꯜꯗꯒꯤ ꯑꯩꯈꯣꯏ ꯃꯅꯤꯄꯨꯔ ꯂꯣꯟꯗ ꯄꯨꯁꯜꯂꯛꯄ꯫ ꯑꯌꯥꯝꯕ ꯁꯤꯒꯤ ꯂꯥꯏꯔꯤꯛꯇ ꯑꯣꯏꯅ꯫ ꯑꯗꯨꯒ ꯑꯩꯈꯣꯏꯒꯤ ꯀꯩꯅꯣꯁꯦ, ꯑꯩꯈꯣꯏꯒꯤ ꯂꯥꯏꯔꯤꯛꯇꯤ ꯃꯌꯥꯝ ꯐꯣꯡꯉꯤ, ꯂꯥꯏꯔꯤꯛ ꯄꯥꯗꯦ ꯍꯥꯏꯕꯁꯦ꯫ ꯍꯣꯏ, ꯑꯩꯅ ꯈꯟꯖꯕꯗꯗꯤ ꯂꯥꯏꯔꯤꯛꯁꯤ ꯑꯩꯈꯣꯏꯒꯤ ꯂꯤꯇꯔꯦꯆꯔ ꯑꯩꯈꯣꯏ ꯁꯥꯔꯀꯜꯗ ꯂꯩꯕ ꯑꯩꯈꯣꯏ ꯃꯁꯦꯟꯈꯛ ꯄꯥꯔꯒ ꯑꯇꯣꯞꯄ ꯀꯃꯟ ꯄꯤꯄꯜꯁꯤꯡ, ꯁꯥꯇ꯭ꯔꯁꯤꯡ ꯂꯩꯕ ꯃꯌꯥꯝꯁꯤꯅ ꯑꯩꯈꯣꯏ ꯂꯤꯇꯔꯦꯆꯔꯒꯤ ꯂꯥꯏꯔꯤꯛꯁꯤꯡꯁꯤ ꯀꯌꯥ ꯏꯟꯇꯔꯦꯁ ꯇꯧꯗꯕꯒꯤ ꯄꯣꯠ ꯑꯃꯗꯤ ꯂꯩꯌꯦꯕ꯫ ꯃꯁꯤ ꯑꯩꯈꯣꯏꯅ ꯃꯍꯩꯔꯣꯏ ꯑꯣꯏ ꯁꯥꯇ꯭ꯔꯁꯤꯡꯁꯤꯗꯤ ꯃꯣꯏꯒꯤ ꯁꯤꯂꯦꯕꯁꯀꯤ ꯀꯔꯤꯀꯨꯂꯝꯗ ꯌꯥꯎꯔꯤꯕ ꯄꯣꯠꯇꯨꯗ ꯃꯣꯏꯗꯤ ꯑꯗꯨꯝ ꯐꯣꯀꯁ ꯇꯧꯔ ꯂꯩꯕꯅꯤꯅ, ꯁꯥꯏꯠꯇ ꯍꯥꯏꯗꯣꯛꯑꯒ ꯇꯣꯉꯥꯟꯕ ꯂꯧꯁꯤꯡ ꯒ꯭ꯌꯥꯟ ꯇꯥꯟꯁꯤꯟꯕꯒꯤ ꯄꯣꯠꯁꯦ ꯃꯣꯏ ꯍꯌꯦꯡ ꯀ꯭ꯂꯥꯁ ꯈꯔ ꯋꯥꯡꯈꯠꯂꯀꯥꯟꯗꯗꯤ ꯇꯣꯉꯥꯟ ꯇꯣꯉꯥꯟꯕ ꯔꯤꯐꯔꯦꯟꯁꯇꯒ ꯌꯦꯡꯉ, ꯔꯤꯐꯔꯦꯟꯁ ꯕꯨꯛ ꯃꯌꯥꯝꯒ ꯗꯔꯀꯥꯔ ꯑꯣꯏꯔꯛꯄ ꯃꯇꯝꯗꯣ, ꯑꯗꯨꯗꯕꯨꯗꯤ ꯑꯗꯨꯝ ꯄꯥꯔꯛꯄ꯫ ꯑꯗꯨꯒ ꯑꯩꯈꯣꯏꯒꯤ ꯃꯈꯣꯏꯒꯤ ꯁꯥꯇ꯭ꯔꯅ ꯌꯥꯝ ꯀꯟꯅ ꯑꯩꯈꯣꯏꯒꯤ ꯀꯣꯂꯦꯖꯀꯤ, ꯑꯗꯒꯤ ꯍꯥꯌꯔ ꯁꯦꯀꯦꯟꯗꯔꯤꯒꯤ ꯂꯦꯚꯦꯜꯁꯤꯗꯗꯤ ꯑꯌꯥꯝꯕꯅ ꯄꯥꯕꯁꯤ ꯈꯔ ꯋꯥꯠꯄ ꯃꯥꯜꯂꯦ ꯑꯩꯅ ꯁꯨꯝ ꯈꯟꯕꯗꯀꯣ꯫ ꯑꯣꯖꯥ, ꯑꯗꯨꯗꯤ ꯑꯩꯈꯣꯏꯒꯤ ꯍꯧꯖꯤꯛꯀꯥꯟꯒꯤ ꯏꯟꯇꯔꯅꯦꯠ ꯑꯣꯐ ꯊꯤꯡꯁ ꯌꯥꯝ ꯆꯥꯎꯈꯠꯂꯛꯏꯅ ꯑꯣꯖꯥꯀꯣ꯫ ꯍꯧꯖꯤꯛꯇꯤ ꯑꯗꯨꯝ, ꯍꯧꯖꯤꯛ ꯑꯣꯖꯥ ꯑꯩꯈꯣꯏꯗꯤ ꯁꯤ ꯀꯩꯅꯣꯅꯦꯕ ꯑꯣꯖꯥꯀꯣ, ꯍꯥꯔꯗ ꯀꯣꯄꯤꯅꯦꯕꯀꯣ꯫ ꯑꯗꯣ ꯁꯣꯐ ꯀꯣꯄꯤꯃꯛ ꯅꯠꯇ꯭ꯔꯒꯁꯨ ꯏꯟꯇꯔꯅꯦꯠꯀꯤ ꯑꯩꯈꯣꯏ ꯉꯁꯤꯒꯤ ꯑꯉꯥꯡ ꯃꯌꯥꯝꯁꯤꯒꯤ ꯂꯩꯁꯤꯅ ꯋꯦꯕꯁꯦ, ꯋꯦꯕꯁꯤꯗꯩꯗ ꯑꯣꯖꯥ ꯑꯩꯈꯣꯏ ꯁꯥꯍꯤꯇ꯭ꯌꯒꯤ ꯄꯣꯠꯁꯦ ꯏꯟꯁꯤꯟꯕ ꯏꯉꯝ ꯍꯦꯛ ꯉꯝꯗꯕ꯭ꯔꯥ ꯑꯣꯖꯥ? ꯀꯃꯥꯏꯅ ꯇꯧꯅꯤ? ꯃꯁꯤ ꯍꯥꯏꯕꯗꯤ ꯏꯟꯇꯔꯅꯦꯠꯁꯤꯕꯨ ꯉꯥꯏꯍꯥꯛꯀꯤ ꯅꯨꯡꯉꯥꯏꯕꯁꯤꯗꯤ ꯑꯗꯨꯝ ꯏꯟꯇꯔꯇꯦꯟꯃꯦꯟꯗ ꯂꯣꯏ ꯆꯠꯈꯤꯗꯅ ꯑꯩꯈꯣꯏꯒꯤ, ꯂꯩꯗꯅ ꯑꯩꯈꯣꯏꯒꯤ ꯀꯩ ꯍꯥꯏꯇꯥꯔꯦ, ꯐꯤꯜꯝ ꯁ꯭ꯇꯥꯔꯒꯨꯝꯕ ꯀꯩꯒꯨꯝꯕ ꯁꯦꯂꯦꯕ꯭ꯔꯤꯇꯤꯗ ꯑꯌꯥꯝꯕ ꯋꯥꯊꯤ ꯋꯥꯔꯦꯝꯗꯨꯅ ꯆꯠꯅꯈꯤꯗꯅ ꯃꯁꯤꯒꯤ ꯇ꯭ꯔꯦꯟꯁꯤꯗ ꯑꯩꯈꯣꯏ ꯂꯤꯇꯔꯦꯆꯔꯒꯤ ꯚꯥꯕꯣꯛꯁꯦ, ꯚꯥꯕꯣꯛꯁꯦ ꯍꯥꯏ ꯇꯥꯔꯗꯤ ꯃꯥꯒꯤ ꯀꯩꯅꯣꯁꯦ, ꯁꯔꯐꯔꯁꯦ, ꯏꯟꯇꯔꯅꯦꯠ ꯌꯨꯖꯔꯁꯦ, ꯃꯁꯤ ꯍꯥꯏꯖꯤꯟꯕ ꯁꯨꯝ ꯉꯝꯗ꯭ꯔꯕ ꯀꯃꯥꯏꯅ ꯇ꯭ꯔꯥꯏ ꯃꯁꯤ ꯌꯥꯝ ꯆꯨꯝꯃꯦ ꯍꯥꯏꯕꯤꯔꯤꯗꯣ꯫ ꯑꯩꯈꯣꯏꯒꯤ ꯍꯧꯖꯤꯛꯀꯤ ꯂꯥꯛꯏꯕ ꯑꯩꯈꯣꯏ ꯌꯪꯒꯔ ꯖꯦꯅꯦꯔꯦꯁꯟꯁꯤꯗꯗꯤ ꯑꯩꯈꯣꯏꯒꯤ ꯀꯩꯅꯣꯅꯤ, ꯑꯩꯈꯣꯏ ꯐꯦꯁꯕꯨꯛꯀꯤ ꯃꯇꯝꯅꯤ, ꯑꯗꯒꯤ ꯇꯣꯉꯥꯟ ꯇꯣꯉꯥꯟꯕ ꯑꯩꯈꯣꯏ ꯃꯜꯇꯤꯃꯦꯗꯤꯌꯥꯅ ꯄꯤꯔꯛꯄ, ꯑꯩꯈꯣꯏꯒꯤ ꯏꯟꯐꯣꯔꯃꯦꯁꯟ ꯇꯦꯛꯅꯣꯂꯣꯖꯤꯅ ꯄꯤꯔꯛꯄ ꯇꯣꯉꯥꯟ ꯇꯣꯉꯥꯟꯕ ꯏꯟꯇꯔꯇꯦꯟꯃꯦꯟꯒꯤ ꯑꯥꯏꯇꯦꯝ ꯃꯌꯥꯝ ꯂꯩꯕꯅꯤ꯫ ꯃꯗꯨꯗ ꯂꯣꯏꯅ ꯏꯟꯇꯔꯦꯁ, ꯃꯗꯨ ꯂꯣꯏꯅ ꯀꯟꯐꯥꯏꯟ ꯇꯧꯅꯔꯛꯄ꯫ ꯑꯗꯨꯒ ꯂꯥꯏꯔꯤꯛ ꯄꯥꯕ ꯍꯥꯏꯕꯁꯤꯃꯛꯇꯤ ꯑꯩꯈꯣꯏ ꯀꯣꯛꯀꯤ ꯊꯕꯛꯅꯤ꯫ ꯑꯗꯨꯅ ꯂꯥꯏꯔꯤꯛ ꯑꯃ ꯃꯁꯛ ꯇꯥꯛꯄ ꯍꯥꯏꯁꯤ, ꯃꯁꯛ ꯈꯪꯅꯕ, ꯂꯥꯏꯔꯤꯛꯇꯨꯗ ꯌꯥꯎꯔꯤꯕ ꯅꯣꯂꯦꯖ, ꯏꯟꯐꯣꯔꯃꯦꯁꯟꯗꯨꯃ ꯈꯪꯅꯕ ꯍꯣꯠꯅꯕ ꯍꯥꯏꯕꯁꯤꯃꯛꯇꯤ ꯂꯥꯏꯔꯤꯛꯇꯨꯗ ꯄꯥꯗ꯭ꯔꯒꯗꯤ ꯈꯪꯉꯣꯏꯗꯣꯏꯅꯦ꯫ ꯑꯗꯨꯅ ꯃꯗꯨꯗꯩꯗꯗꯤ ꯋꯥꯈꯜꯁꯤ ꯁꯦꯔꯤꯌꯁꯂꯤ ꯈꯟꯕ ꯑꯃ ꯆꯪꯉꯤ, ꯍꯦꯟꯅ ꯃꯗꯨꯗꯩꯗ ꯄꯥꯅꯤꯡꯕꯒꯤ ꯍꯦꯟꯅ ꯏꯟꯇꯔꯦꯁꯇꯤꯡ ꯂꯩꯕ ꯑꯃꯁꯨ ꯆꯪꯉꯤ꯫ ꯑꯗꯨꯒꯨꯝꯕ ꯄꯣꯠꯁꯤꯗꯒꯤ ꯊꯩꯗꯣꯛꯑꯒ ꯁꯣꯝꯗ ꯏꯟꯇꯔꯇꯦꯟꯃꯦꯟꯒꯤ ꯁꯦꯔꯤꯌꯦꯜ ꯑꯃ, ꯑꯗꯒꯤ ꯏꯁꯩ ꯑꯃ ꯅꯨꯡꯉꯥꯏꯕ ꯑꯃ ꯇꯥꯔꯒ ꯉꯥꯏꯍꯥꯛ ꯄꯣꯊꯥꯕ, ꯑꯗꯒꯤ ꯑꯗꯣꯝꯗ ꯑꯣꯏꯅ ꯃꯌꯥꯝꯁꯤ ꯄꯥꯝꯅꯩ꯫ ꯑꯗꯣ ꯂꯥꯏꯔꯤꯛꯁꯤ, ꯂꯥꯏꯔꯤꯛ ꯑꯃ ꯃꯁꯛ ꯈꯪꯕ ꯑꯁꯤꯗꯤ ꯄꯥꯗ꯭ꯔꯒꯗꯤ ꯈꯪꯉꯣꯏꯗꯕꯅꯤꯅ, ꯑꯗꯨꯗꯗꯤ ꯑꯌꯥꯝꯕꯅ ꯑꯩꯈꯣꯏꯒꯤ ꯍꯧꯖꯤꯛꯀꯤ ꯍꯧꯔꯛꯏꯕ ꯅꯍꯥꯔꯣꯜꯁꯤꯡꯁꯤꯅ ꯑꯩꯈꯣꯏꯒꯤ ꯁꯥꯍꯤꯇ꯭ꯌ, ꯑꯩꯈꯣꯏ ꯂꯤꯇꯔꯦꯆꯔꯒꯤ ꯂꯥꯏꯔꯤꯛ ꯄꯥꯕꯒꯤ ꯍꯩꯅꯕꯤꯁꯦ ꯈꯔ ꯈꯤꯇꯪꯗꯤ ꯑꯗꯨꯝ ꯋꯥꯠꯂꯤꯁꯦ ꯃꯗꯨꯅ ꯑꯣꯏꯔꯕ꯭ꯔꯥ? ꯀꯠ ꯑꯦꯟ ꯄꯦꯁꯀꯤ ꯋꯥꯈꯜꯗꯁꯨ ꯂꯩꯕ꯫ ꯈꯨꯗꯛ ꯈꯨꯗꯛꯇ ꯖꯔ ꯖꯔ ꯄꯤꯁꯤꯜꯂꯛꯄꯗꯣ꯫ ꯑꯗꯣ ꯕꯣꯝꯕꯥꯔꯗ ꯃꯌꯥꯝꯁꯦ ꯑꯉꯛꯄꯅꯤꯅꯀꯣ꯫ ꯃꯈꯟ ꯃꯈꯟ ꯃꯈꯟꯒꯤ ꯋꯥꯔꯜ, ꯑꯣꯜ ꯑꯣꯚꯔ the ꯋꯥꯔꯜꯒꯤ ꯏꯟꯐꯣꯔꯃꯦꯁꯟ ꯃꯌꯥꯝꯁꯤꯅ ꯑꯩꯈꯣꯏ ꯕ꯭ꯔꯦꯟꯁꯤꯗ ꯕꯣꯝꯕꯥꯔꯗ ꯇꯧꯕꯅꯤꯅ, ꯃꯗꯨꯗ ꯍꯦꯛꯇ ꯃꯌꯥꯝ ꯊꯥꯖꯤꯜꯂꯛꯏꯕ, ꯅꯨꯡ ꯊꯥꯖꯤꯜꯂꯛꯏꯕ ꯃꯌꯥꯝꯗꯨꯗꯒꯤ, ꯑꯩ ꯏꯟꯐꯣꯔꯃꯦꯁꯟ ꯊꯥꯖꯤꯜꯂꯛꯏꯕ ꯃꯌꯥꯝꯗꯨꯗꯒꯤ ꯇꯣꯉꯥꯟꯅ ꯑꯃ ꯈꯟꯕꯒꯥꯏꯁꯤꯁꯨ ꯑꯃꯔꯣꯝꯗꯗꯤ ꯂꯨꯔꯤꯅ, ꯑꯗꯨ ꯃꯣꯏ ꯏꯟꯇꯔꯦꯁꯁꯨ, ꯁꯣꯔꯤ, ꯂꯧꯕ ꯂꯨꯔꯤꯅꯣ꯫ ꯑꯗꯣ ꯑꯣꯖꯥꯒꯤ ꯂꯥꯏꯔꯤꯛꯁꯦ ꯂꯥꯛꯆꯔꯕꯗ ꯑꯣꯖꯥꯀꯣ꯫ ꯍꯣꯏ, ꯍꯥꯏꯕꯤꯌꯨ꯫ ꯑꯣꯖꯥꯒꯤ ꯂꯥꯏꯔꯤꯛꯁꯤꯗ ꯑꯍꯥꯟꯕꯗ ꯑꯣꯖꯥꯒꯤ ꯑꯩꯈꯣꯏꯒꯤ ꯏꯕ ꯃꯇꯝꯗꯅꯦ ꯑꯣꯖꯥꯀꯣ, ꯆꯠꯅꯕꯤ ꯑꯩꯈꯣꯏꯒꯤ ꯁꯣꯔꯠ ꯁ꯭ꯇꯣꯔꯤꯒꯤ ꯄꯔꯤꯡ ꯑꯃ ꯑꯗꯨꯝ ꯂꯩꯖꯩꯗꯅꯀꯣ꯫ ꯄꯔꯤꯡ ꯑꯃ ꯂꯩꯖꯩ ꯍꯥꯏꯕꯗꯤ ꯑꯩꯈꯣꯏꯒꯤ ꯃꯥꯁꯤ ꯑꯔꯣꯏꯕꯗ ꯇ꯭ꯋꯤꯁ ꯑꯃ ꯂꯩꯅꯤ, ꯃꯥꯒꯤ ꯑꯥꯏꯗꯤꯌꯥꯁꯦ ꯑꯔꯣꯏꯕꯗ ꯐꯣꯡꯗꯣꯛꯀꯅꯤ ꯀꯥꯏꯅ꯫ ꯑꯗꯒꯤ ꯀꯥꯡꯕꯨ ꯑꯃꯅ, ꯃꯁꯤꯗꯤ ꯑꯩꯈꯣꯏꯒꯤ ꯀꯟꯚꯦꯟꯁꯅꯦꯜꯂꯤ ꯕꯤꯒꯤꯅꯤꯡ, ꯃꯤꯗꯜ, ꯑꯦꯟ ꯂꯩꯔꯒ ꯑꯗꯨꯝ ꯏꯒꯗꯕꯅꯤ꯫ ꯃꯥꯒꯤ ꯑꯩꯈꯣꯏꯒꯤ ꯅꯣꯚꯦꯜꯗꯧꯅ ꯑꯩꯈꯣꯏ ꯑꯆꯧꯕ ꯑꯃ ꯏꯕꯗꯧꯅ ꯁꯣꯔꯠ ꯁ꯭ꯇꯣꯔꯤꯁꯨ ꯑꯗꯨꯒꯤ ꯍꯥꯏꯐꯦꯠꯇꯗꯤ ꯃꯥꯟꯅꯩ, ꯈꯔ ꯄꯤꯛꯁꯟꯕ ꯋꯥꯅꯤ ꯀꯥꯏꯅ ꯍꯥꯏꯕ ꯂꯩꯅ꯫ ꯑꯗꯩ ꯀꯥꯡꯕꯨ ꯑꯃꯅ ꯑꯩꯈꯣꯏ ꯐꯤꯂꯝꯗꯁꯨ ꯑꯩꯈꯣꯏ ꯒꯣꯗꯥꯔꯠ ꯀꯥꯏꯁꯤꯅ ꯑꯩꯈꯣꯏ ꯀꯩꯅꯣ ꯕꯤꯒꯤꯅꯤꯡ, ꯃꯤꯗꯜ, ꯑꯦꯟꯁꯤ ꯍꯣꯏ ꯂꯩꯕꯨꯗꯤ ꯂꯩꯒꯗꯕ ꯇꯥꯔꯁꯨ ꯃꯤꯗꯜ ꯍꯥꯟꯕ ꯌꯥꯏ, ꯕꯤꯒꯤꯅꯤꯡ ꯍꯥꯟꯕ ꯌꯥꯏ, ꯑꯗꯨꯒ ꯏꯚꯟ ꯑꯦꯟꯅꯁꯨ ꯈ꯭ꯋꯥꯏ ꯍꯥꯜꯂꯛꯄ ꯌꯥꯏ ꯀꯥꯏꯅ ꯍꯥꯏꯅꯩꯕꯁꯦꯀꯣ꯫ ꯑꯗꯣ ꯑꯣꯖꯥꯒꯤ ꯁ꯭ꯇꯥꯏꯜꯁꯤꯗꯁꯨ ꯑꯣꯖꯥ ꯑꯩꯈꯣꯏ ꯂꯥꯏꯔꯤꯛ ꯑꯍꯨꯝ ꯄꯥꯖꯕ ꯃꯇꯝꯗ ꯇ꯭ꯋꯤꯁ ꯑꯃ ꯌꯥꯎꯁꯦꯀꯣ꯫ ꯇ꯭ꯋꯤꯁ ꯑꯃ ꯌꯥꯎꯁꯤ ꯑꯩꯈꯣꯏꯒꯤ ꯍꯧꯖꯤꯛꯀꯤ ꯑꯁꯤꯕꯒꯤ ꯁꯩꯔꯦꯡꯁꯤꯗꯗꯤ ꯐꯖꯅ ꯊꯦꯡꯅꯖꯩꯕꯀꯣ꯫ ꯑꯗꯣ ꯑꯇꯩ ꯑꯇꯩꯗꯤ ꯑꯣꯖꯥ ꯀꯃꯥꯏꯅ, ꯑꯣꯖꯥꯒꯤ ꯁ꯭ꯇꯥꯏꯜꯁꯦ ꯀꯃꯥꯏꯅ ꯇꯧꯕꯤꯕꯒꯦ? ꯁꯤꯒꯤ ꯍꯥꯟꯅꯒꯤ ꯀꯟꯚꯦꯟꯁꯟ ꯑꯣꯏꯕꯁꯤꯗꯒꯤ ꯀꯌꯥꯝ ꯂꯥꯞꯊꯣꯛꯅ ꯏꯕꯤꯒꯦ ꯑꯣꯖꯥꯁꯦ? ꯑꯩꯈꯣꯏ ꯋꯥꯔꯤ ꯃꯆꯥꯁꯦ, ꯋꯥꯔꯤ ꯃꯆꯥꯒꯤ ꯏꯕꯒꯤ ꯁ꯭ꯇꯥꯏꯜ ꯇꯦꯛꯅꯤꯛꯁꯤ ꯑꯩꯈꯣꯏꯒꯤ ꯔꯥꯏꯇꯔ ꯑꯃꯒ ꯑꯃꯒ ꯃꯥꯟꯅꯗꯦ꯫ ꯈꯔ ꯑꯗꯨꯝ ꯃꯥꯟꯅꯕ ꯃꯁꯦꯟꯁꯨ ꯑꯗꯨꯝ ꯌꯥꯎꯏ꯫ ꯑꯗꯒꯤ ꯃꯁꯤꯗꯩꯗ ꯑꯩꯈꯣꯏꯅ ꯋꯥꯔꯤ ꯃꯆꯥꯒꯤ ꯃꯁꯤꯒꯤ ꯀꯩꯅꯣꯁꯤ, ꯁꯤꯒꯤ ꯄꯥꯔꯇꯤꯀꯨꯂꯔ ꯃꯁꯤꯒꯤ ꯐ꯭ꯔꯦꯝꯁꯤꯃꯗ ꯊꯝꯃꯒ ꯏꯒꯗꯕꯅꯤ ꯍꯥꯏꯕꯗꯤ ꯂꯩꯇꯦ ꯑꯩꯅ ꯈꯟꯖꯕꯗ꯫ ꯍꯥꯏꯗꯤ ꯃꯗꯨꯃꯥꯏꯅ ꯇꯧꯔꯒꯗꯤ ꯃꯥꯟꯅꯅ ꯂꯣꯏ ꯆꯠꯈ꯭ꯔꯅꯦꯕ, ꯁꯖꯥꯠ ꯑꯝꯗ ꯁꯨꯝ ꯆꯠꯈ꯭ꯔꯒꯗꯤ ꯍꯥꯏꯔꯤꯕ ꯃꯁꯤꯒꯤ ꯀ꯭ꯔꯤꯌꯦꯇꯤꯞ ꯋꯥꯔꯛꯁꯤꯒꯤ ꯚꯦꯂꯨꯁꯨ ꯍꯟꯊꯔꯛꯑꯅꯦꯕ꯫ ꯑꯗꯨꯅ ꯔꯥꯏꯇꯔ ꯃꯥ ꯃꯥꯅ ꯐꯥꯎꯔꯤꯕ, ꯃꯁꯥ ꯃꯁꯥꯗ ꯐꯥꯎꯔꯛꯄ ꯃꯥꯏ ꯃꯥꯏꯒꯤ ꯑꯄꯥꯝꯕ ꯁ꯭ꯇꯥꯏꯜꯗꯨꯗ ꯑꯩꯈꯣꯏꯒꯤ ꯇꯣꯉꯥꯟ ꯇꯣꯉꯥꯟꯕ ꯇꯦꯛꯅꯤꯛ, ꯁ꯭ꯇꯥꯏꯜ ꯇꯧꯔꯒ ꯃꯥꯏ ꯃꯥꯏꯁꯤꯒꯤ ꯃꯥꯒꯤ ꯂꯣꯜ ꯁꯤꯖꯤꯟꯅꯔꯒ ꯏꯔꯛꯄꯁꯤꯗꯗꯤ ꯑꯩꯈꯣꯏꯗꯤ ꯁꯤꯒꯤ ꯐ꯭ꯔꯦꯝꯁꯤꯗꯤ ꯏꯗꯧꯅꯤ ꯍꯥꯏꯕꯗꯤ ꯂꯩꯇꯦ꯫ ꯍꯥꯏꯗꯤ ꯁꯝ ꯃꯁꯤꯗꯤ ꯀ꯭ꯔꯤꯌꯦꯇꯤꯞ ꯋꯥꯔꯛꯅꯤ꯫ ꯃꯁꯤꯗꯩ ꯗꯔꯀꯥꯔ ꯑꯣꯏꯔꯤꯁꯦ ꯑꯩꯈꯣꯏ ꯁꯝꯊꯤꯡ ꯅ꯭ꯌꯨ, ꯑꯩꯈꯣꯏꯒꯤ ꯑꯅꯧꯕ ꯄꯣꯠ ꯑꯃ ꯍꯥꯏꯅꯕ ꯍꯣꯠꯅꯔꯛꯇꯣꯏꯅꯦꯕ꯫ ꯍꯥꯟꯅ ꯂꯩꯔꯝꯕ ꯋꯥꯔꯤ ꯃꯆꯥꯒꯤ ꯕ꯭ꯔꯦꯀꯦꯠ ꯃꯅꯨꯡꯗꯗꯤ ꯑꯣꯏꯔꯒ꯫ ꯍꯥꯏꯗꯤ ꯆꯥꯡꯌꯦꯡ ꯑꯣꯏꯅ, ꯑꯦꯛꯁꯄꯦꯔꯤꯃꯦꯟ ꯑꯣꯏꯅ, ꯅꯠꯇ꯭ꯔꯒ ꯑꯦꯅꯤ ꯃꯥꯒꯤ ꯁ꯭ꯇꯥꯏꯜꯗꯨꯗ ꯍꯥꯟꯅ ꯁꯨꯡꯎ ꯎꯔꯝꯗꯕ ꯄꯣꯠ ꯑꯃ ꯃꯤꯌꯥꯝꯗ, ꯔꯤꯗꯔꯁꯤꯡꯗ ꯄ꯭ꯔꯖꯦꯟ ꯇꯧꯅꯕ ꯂꯥꯛꯅꯔꯛꯄꯅꯤꯅ ꯁꯤꯗꯗꯤ ꯄꯥꯔꯇꯤꯀꯨꯂꯔ ꯑꯀꯛꯅꯕ ꯃꯥꯒꯤ ꯔꯨꯜ ꯑꯃꯅ, ꯐ꯭ꯔꯦꯝ ꯑꯃꯅ ꯕꯥꯏꯟ ꯇꯧꯕ ꯁꯨꯡꯌꯥ ꯌꯥꯔꯣꯏ꯫ ꯇꯥꯁꯨ ꯑꯩꯈꯣꯏ ꯆꯠꯅꯕꯤꯗ ꯍꯥꯏꯇꯥꯔꯦꯀꯣ, ꯑꯩꯗꯤ ꯁꯔꯤꯌꯦꯂꯤꯁ ꯁ꯭ꯇꯥꯏꯜ ꯑꯗꯨꯝ ꯄꯨꯔꯛꯏ, ꯑꯩꯗꯤ ꯑꯦꯂꯦꯒꯣꯔꯤꯀꯦꯜ ꯌꯥꯝꯅ ꯃꯦꯇꯥꯐꯣꯔ ꯌꯥꯝ ꯁꯤꯖꯤꯟꯅꯔꯒ ꯏꯖꯗꯣꯏꯅꯤ, ꯅꯠꯇ꯭ꯔꯒ ꯑꯩꯗꯤ ꯁꯤꯝꯄꯜ, ꯑꯩꯗꯤ ꯑꯩ ꯊꯣꯛꯂꯛꯄ ꯑꯩꯈꯣꯏ ꯀꯩꯅꯣ ꯍꯣꯏꯅ, ꯄꯤ.ꯀꯦ. ꯍꯣꯏꯅ ꯇꯧꯕꯤꯔꯝꯕꯁꯤꯅ ꯑꯩꯗꯤ ꯋꯥꯠꯑꯦꯚꯔ ꯑꯥꯏ ꯐꯤꯜ ꯀꯣ, I just write like that ꯀꯣ, I just jot down, ꯑꯩꯗꯤ ꯀꯩꯝ ꯈꯟꯗꯦ, ꯋꯥꯈꯟꯗ ꯒ꯭ꯔꯣ ꯒ꯭ꯔꯣ ꯊꯣꯛꯄꯗꯣ ꯏꯖꯔꯛꯄꯅꯤ ꯑꯃ ꯍꯥꯏꯕ ꯑꯃꯁꯨ ꯂꯩꯗꯅꯀꯣ꯫ ꯑꯗꯩꯗꯤ ꯃꯗꯨꯅ ꯑꯩꯗꯤ ꯌꯥꯝ ꯑꯩ ꯋꯥꯈꯜ ꯈꯟꯕꯗ ꯑꯩ ꯃꯁꯥ ꯃꯊꯟ ꯊꯣꯛꯆꯔꯛꯑꯦ꯫ ꯑꯩꯗꯤ ꯋꯥꯈꯜ ꯈꯟꯕꯁꯦ ꯗꯥꯔꯛ, ꯍꯦꯛ ꯗꯥꯔꯛ ꯍꯥꯏꯗꯕ, ꯃꯗꯨ ꯈꯤꯇꯪ ꯊꯩꯗꯣꯛꯑꯒ ꯃꯗꯨ ꯀꯩꯅ ꯔꯤꯄ꯭ꯔꯖꯦꯟ ꯇꯧꯁꯤꯒꯦ ꯀꯥ ꯍꯥꯏꯔꯒ ꯋꯥꯈꯜ ꯈꯟꯕ ꯃꯑꯣꯡꯗ ꯏꯅꯤ꯫ ꯁꯨꯝꯕꯁꯨ ꯑꯣꯖꯥ ꯂꯩꯗꯅꯀꯣ꯫ ꯍꯣꯏ, ꯆꯨꯝꯃꯦ, ꯍꯥꯏꯕꯤꯔꯤꯗꯣ ꯌꯥꯝ ꯆꯨꯝꯃꯦ꯫ ꯑꯩꯉꯣꯟꯗꯁꯨ ꯑꯩꯅ ꯀꯩꯒꯨꯝꯕ ꯋꯥꯔꯤ ꯃꯆꯥ ꯑꯃ ꯏꯅꯤꯡꯉꯛꯄ ꯃꯇꯝꯁꯤꯗ ꯋꯥꯔꯤꯗꯨꯅ ꯄꯤꯔꯛꯏꯕ, ꯃꯗꯨꯒꯤ ꯊꯤꯝꯗꯨꯅ ꯑꯩꯉꯣꯟꯗ ꯄꯤꯔꯛꯏꯕ ꯀꯩꯅꯣꯁꯦ, ꯁ꯭ꯇ꯭ꯔꯥꯏꯛ ꯇꯧꯔꯛꯏꯕ ꯄꯣꯠꯇꯨꯅ ꯃꯥꯒꯤ ꯁ꯭ꯇꯥꯏꯜꯗꯨꯁꯨ, ꯑꯗꯒꯤ ꯃꯥꯒꯤ ꯔꯥꯏꯇꯤꯡꯒꯤ ꯃꯑꯣꯡꯗꯨꯁꯨ, ꯇꯦꯛꯅꯤꯛꯇꯨꯁꯨ ꯑꯗꯨꯝ ꯆꯣꯡꯊꯣꯛꯆꯔꯛꯄ꯭ꯔꯥ ꯈꯜꯂꯦ꯫ ꯑꯗꯨꯝ ꯑꯩꯅ ꯁꯤ ꯇꯧꯒꯦꯅ ꯈꯜꯂꯨꯗ꯭ꯔꯒꯁꯨ, ꯃꯁꯤ ꯋꯥꯔꯤꯁꯤꯃꯗ ꯁꯤꯒꯤ ꯐꯤꯕꯝꯗ ꯊꯝꯒꯦꯒꯅ ꯈꯜꯂꯨꯕ ꯁꯨꯡꯂꯩ ꯂꯩꯇ꯭ꯔꯒꯁꯨ, ꯋꯥꯔꯤꯗꯨꯒꯤ ꯃꯥꯒꯤ ꯐ꯭ꯂꯣ ꯑꯗꯨꯅ ꯁꯨꯝ ꯑꯩꯉꯣꯟꯗ ꯏꯔꯛꯄ ꯃꯇꯝꯁꯤꯗ ꯍꯥꯏꯕ ꯃꯗꯨꯒꯤ ꯋꯥꯔꯤꯗꯨꯅ ꯄꯛꯆꯒꯗꯕ, ꯃꯗꯨꯅ ꯍꯦꯟꯅ ꯑꯦꯗꯖꯁ ꯇꯧꯒꯗꯕ ꯁ꯭ꯇꯥꯏꯜꯗꯣ ꯑꯗꯨꯝ ꯑꯩꯗꯤ ꯑꯗꯨꯝ ꯊꯣꯛꯆꯔꯛꯑꯦ ꯑꯗꯨꯝ ꯊꯣꯔꯛꯄ꯭ꯔꯥ ꯈꯜꯂꯦ꯫ ꯑꯩ ꯃꯁꯤꯃꯗꯤ ꯁꯨꯃꯥꯏꯅ ꯏꯒꯦ ꯀꯥꯏꯗ ꯑꯩ ꯄꯥꯔꯇꯤꯀꯨꯂꯔ ꯈꯟꯈꯤꯕꯗꯤ ꯂꯩꯇꯦ꯫ ꯑꯗꯨꯅ ꯏꯅꯔꯛꯄꯒꯤ ꯃꯇꯨꯡ ꯏꯟꯅ, ꯊꯣꯠꯇꯨꯒꯤ ꯃꯇꯨꯡ ꯏꯟꯅ ꯄ꯭ꯔꯣꯁꯦꯁ꯫ ꯍꯥꯏꯕꯗꯤ ꯑꯣꯖꯥꯅ ꯃꯌꯥꯝ ꯑꯃ ꯗꯤꯐ꯭ꯔꯦꯟ ꯗꯤꯐ꯭ꯔꯦꯟ, ꯑꯣꯖꯥ ꯏꯕꯣꯝꯆꯥ ꯍꯥꯏꯔꯤꯁꯦꯀꯣ, ꯃꯥꯗꯤ ꯌꯥꯝꯅ ꯁꯔꯤꯌꯦꯂꯤꯁꯇ ꯉꯥꯎꯖꯕ ꯃꯤꯅꯤꯀꯣ꯫ ꯑꯗꯨ ꯃꯥꯒꯤ ꯁ꯭ꯇꯥꯏꯜꯁꯨ ꯑꯗꯨꯝ ꯋꯥꯔꯤꯗꯨ, ꯑꯣꯖꯥꯒꯤ ꯋꯥꯔꯤꯗꯨ ꯏꯅꯔꯛꯄ, ꯇꯥꯃꯣ ꯁꯨꯔꯤꯌꯦꯂꯤꯁ ꯑꯗꯨꯝ ꯏꯅꯔꯛꯄ, ꯑꯗꯨꯃꯥꯏꯅ ꯈꯟꯖꯈꯤꯕ ꯑꯣꯖꯥ꯫ ꯑꯗꯨꯒ ꯑꯣꯖꯥ ꯑꯃꯨꯛ ꯑꯩꯈꯣꯏꯒꯤ ꯑꯣꯖꯥꯅ ꯏꯕꯤꯕ ꯃꯇꯝꯗꯅꯦ, how much is reality? ꯔꯤꯌꯦꯂꯤꯇꯤꯗꯒꯤ ꯀꯌꯥꯝꯅ ꯑꯣꯖꯥꯗ ꯏꯟꯐ꯭ꯂꯨꯌꯦꯟꯁ ꯇꯧꯕꯤꯒꯦ? ꯂꯣꯏꯅꯃꯛ ꯏꯃꯥꯖꯤꯅꯦꯇꯤꯞ ꯑꯣꯏꯕ ꯉꯥꯛꯇꯔꯥ? ꯅꯠꯇ꯭ꯔꯒ ꯑꯣꯖꯥꯅ ꯑꯦꯛꯁꯄꯤꯔꯤꯌꯦꯟꯁ ꯂꯩꯈꯤꯕ ꯑꯗꯨꯝꯕꯅ ꯀꯌꯥꯝ ꯏꯟꯐ꯭ꯂꯨꯌꯦꯟꯁ ꯂꯩꯒꯦ? ꯑꯣꯖꯥ, ꯑꯥꯏꯗꯤꯌꯥ ꯑꯃ, ꯋꯥꯔꯤ ꯃꯆꯥ ꯑꯃ, ꯑꯥꯏꯗꯤꯌꯥ ꯑꯃꯗꯤ ꯍꯥꯟꯅ ꯊꯣꯛꯂꯛꯀꯅꯤꯅ꯫ ꯑꯥꯏꯗꯤꯌꯥ ꯑꯃꯗꯤ ꯑꯣꯖꯥ ꯀ꯭ꯂꯤꯛ ꯇꯧꯔꯛꯀꯅꯤꯅ꯫ ꯃꯁꯤ ꯑꯥꯏꯗꯤꯌꯥꯁꯤ ꯔꯤꯌꯦꯂꯤꯇꯤꯅ ꯀꯌꯥꯝꯅ ꯑꯣꯖꯥꯅ ꯏꯟꯐ꯭ꯂꯨꯌꯦꯟꯁ ꯇꯧꯏ, ꯅꯠꯇ꯭ꯔꯒ ꯑꯣꯖꯥꯒꯤ ꯏꯃꯥꯖꯤꯅꯦꯇꯤꯞ ꯄꯋꯥꯔꯗꯨꯅ ꯀꯌꯥꯝ ꯏꯟꯐ꯭ꯂꯨꯌꯦꯟꯁ ꯇꯧꯏ? ꯁꯤꯁꯨ ꯈꯤꯇꯪ ꯈꯪꯖꯅꯤꯡꯉꯦ꯫ ꯍꯣꯏ, ꯑꯩꯁꯨ ꯍꯧꯖꯤꯛꯀꯤ ꯑꯩꯈꯣꯏꯒꯤ ꯂꯩꯔꯤꯕ ꯄ꯭ꯔꯖꯦꯟ ꯁꯣꯁꯥꯏꯇꯤꯁꯤꯗ ꯍꯤꯡꯉꯤꯕ ꯃꯤꯁꯛ ꯑꯃꯅꯤ꯫ ꯑꯩꯈꯣꯏꯒꯤ ꯁꯃꯥꯖ, ꯑꯩꯈꯣꯏ ꯁꯣꯁꯥꯏꯇꯤꯗ ꯊꯦꯡꯅꯔꯤꯕ ꯑꯋꯥꯕ ꯅꯨꯡꯉꯥꯏꯕ, ꯀꯟꯐ꯭ꯂꯤꯛ, ꯑꯗꯩ ꯇꯣꯉꯥꯟ ꯇꯣꯉꯥꯟꯕ ꯄ꯭ꯔꯣꯕ꯭ꯂꯦꯝ ꯃꯌꯥꯝꯁꯤ ꯑꯩ ꯅꯥꯊꯩꯔ ꯆꯠꯄꯗꯤ ꯀꯩꯗꯧꯉꯩꯗꯁꯨ ꯑꯣꯏꯊꯣꯛꯑꯣꯏ꯫ ꯑꯗꯨꯅ ꯃꯁꯤꯒꯤ ꯃꯇꯝ ꯃꯇꯝꯗꯨꯒꯤ ꯑꯩꯈꯣꯏꯒꯤ ꯁꯣꯁꯥꯏꯇꯤꯁꯤꯗ ꯊꯦꯡꯅꯔꯤꯕ ꯄ꯭ꯔꯣꯕ꯭ꯂꯦꯝ, ꯁꯃꯁ꯭ꯌꯥ ꯃꯌꯥꯝꯁꯤꯅ ꯑꯩꯒꯤ ꯃꯥꯏꯟꯗ ꯁ꯭ꯇ꯭ꯔꯥꯏꯛ ꯇꯧꯔ ꯃꯇꯨꯡꯗ ꯃꯗꯨꯗꯒꯤ ꯏꯅꯕꯒꯤ ꯀꯩꯅꯣꯁꯤꯁꯨ ꯑꯗꯨꯝ ꯏꯊꯤꯜꯁꯤ ꯑꯗꯨꯝ ꯂꯥꯛꯏ꯫ ꯑꯗꯣ ꯏꯔꯛꯄ ꯃꯇꯝꯗꯗꯤ ꯑꯩꯒꯤ ꯁꯣꯁꯤꯌꯦꯜ ꯄ꯭ꯔꯣꯕ꯭ꯂꯦꯝ ꯑꯃꯗ, ꯁꯣꯁꯤꯌꯦꯜ ꯏꯁꯨ ꯑꯃꯗ ꯕꯦꯁ ꯇꯧꯔꯒ ꯏꯔꯒꯁꯨ ꯑꯩꯅ ꯄꯨꯁꯤꯜꯂꯛꯏꯗꯤ ꯇꯣꯉꯥꯟꯕ ꯀꯂꯥꯒꯤ, ꯑꯥꯔꯠꯀꯤ ꯐꯣꯝ ꯑꯃꯗ ꯆꯪꯉꯛꯄꯅꯤꯅ, ꯃꯗꯨ ꯑꯩꯅ ꯍꯦꯛ ꯌꯥꯝꯅ ꯔꯤꯌꯦꯂꯤꯁꯇꯤꯛ ꯑꯣꯏꯅ, ꯑꯗꯒꯤ ꯍꯦꯛꯇ ꯏꯀꯣꯛ ꯀꯣꯛꯅ ꯊꯝꯕꯁꯨ ꯌꯥꯔꯛꯇꯕ꯫ ꯑꯗꯨꯅ ꯏꯊꯤꯜꯗꯨꯗꯤ ꯁꯣꯁꯤꯌꯦꯜ ꯏꯁꯨꯗꯤ ꯂꯧꯔꯒꯁꯨ ꯑꯩꯅ ꯍꯥꯏꯅꯤꯡꯉꯤꯗꯨꯅ ꯇꯣꯉꯥꯟꯕ ꯈꯨꯐꯣꯡꯗꯣꯛ ꯑꯃꯗ ꯑꯗꯨꯃꯥꯏꯅ ꯍꯥꯡꯗꯣꯛꯅꯕ ꯑꯣꯖꯥ, ꯑꯗꯨꯃꯥꯏꯅ ꯑꯣꯖꯥꯒꯤ ꯁꯤꯒꯅꯦꯆꯔ ꯑꯃ ꯊꯤꯅꯕ ꯑꯗꯨ ꯍꯣꯠꯅꯕꯤꯕ꯫ ꯑꯗꯨꯃꯥꯏꯅꯗꯤ ꯑꯩ ꯍꯣꯠꯅꯖꯩ꯫ ꯑꯗꯨꯕꯨ ꯑꯩ ꯀꯗꯥꯏꯐꯥꯎ ꯑꯩ ꯍꯥꯎ ꯐꯥꯔ ꯁꯛꯁꯦꯁ ꯑꯣꯏꯕ ꯑꯣꯏꯗꯕꯗꯤ ꯑꯩ ꯈꯪꯖꯗ꯭ꯔꯦ꯫ ꯑꯗꯩ ꯑꯣꯖꯥꯒꯤ ꯑꯍꯥꯟꯕꯒꯤ ꯋꯥꯔꯤꯁꯦ ꯑꯣꯖꯥꯀꯣ, ꯑꯍꯥꯟꯕꯒꯤ ꯋꯥꯔꯤꯁꯤ ꯑꯩꯈꯣꯏꯒꯤ ꯌꯥꯝꯕꯦꯟꯅꯤꯀꯣ꯫ ꯌꯥꯝꯕꯦꯟꯅꯤ ꯋꯥꯔꯤꯁꯤꯗ ꯑꯣꯖꯥꯅ ꯈꯟꯖꯕꯁꯦ ꯑꯩꯈꯣꯏꯅ ꯁꯨꯝ ꯊꯦꯡꯅꯕꯗ ꯆꯤꯡꯂꯦꯟ, ꯑꯩꯈꯣꯏꯒꯤ ꯍꯧꯖꯤꯛꯀꯤ ꯃꯦꯟ ꯀꯦꯔꯦꯛꯇꯔ ꯆꯤꯡꯂꯦꯟ ꯂꯧꯕꯤꯔꯤꯁꯦ꯫ ꯁꯝꯇꯥꯏꯝꯁ ꯑꯣꯖꯥꯅ ꯊꯝꯕꯤꯔꯤꯁꯦ ꯑꯇꯩ ꯑꯇꯩꯁꯨ ꯇꯧꯕ꯭ꯔꯗꯤ ꯑꯣꯖꯥ ꯍꯥꯏꯕꯤꯔꯛꯎꯀꯣ ꯑꯣꯖꯥ꯫ ꯑꯩꯈꯣꯏꯒꯤ ꯀꯩꯅꯣꯝ ꯀꯥꯟꯗꯅ ꯑꯣꯖꯥꯒꯤ ꯍꯧꯖꯤꯛꯀꯤ ꯆꯤꯡꯂꯦꯟꯁꯤ ꯑꯣꯖꯥꯃꯛꯅꯤ ꯈꯟꯅ ꯑꯩꯈꯣꯏ ꯆꯤꯡꯈꯩ ꯄꯥꯝꯕ ꯍꯥꯏꯕ꯫ ꯆꯤꯡꯈꯩ, ꯍꯥ꯫ ꯆꯤꯡꯈꯩꯁꯤ ꯑꯣꯖꯥꯃꯛꯅꯤ ꯈꯜꯂꯒ ꯑꯃꯨꯛ ꯄꯥꯖꯔꯛꯑꯦꯕ꯫ ꯑꯗꯩ ꯁꯥ ꯂꯣꯟꯅ ꯑꯩ ꯌꯧꯅ ꯑꯗꯨꯗ ꯑꯩ ꯇꯧꯕ, ꯑꯗꯨꯗ ꯇꯧꯕ, ꯑꯗꯨꯗ ꯑꯩ ꯇꯧꯈꯤꯕ, ꯑꯗꯩ ꯍꯧꯖꯤꯛꯀꯤ ꯌꯥꯝꯕꯦꯟꯅꯤꯁꯦ ꯃꯥꯅ ꯀꯞꯇꯅ ꯂꯩꯍꯧꯕ, ꯑꯗꯨ ꯃꯥ ꯑꯩ ꯅꯥꯛꯇ ꯂꯥꯛꯑꯒ ꯑꯩꯉꯣꯟꯗ ꯉꯥꯊꯔꯒ ꯂꯩꯕ ꯑꯣꯖꯥꯃꯛꯅꯤ ꯈꯜꯂꯝꯃꯦ, ꯑꯣꯖꯥ ꯑꯏꯕꯁꯤ ꯑꯩꯈꯣꯏ ꯆꯪꯉꯒ ꯎꯔꯝꯃꯦꯕ꯫ ꯑꯗꯩ ꯁꯪꯁꯤꯗ, ꯑꯗꯩꯗꯤ ꯍꯧꯖꯤꯛꯀꯤ ꯆꯤꯡꯈꯩꯁꯨ ꯁꯨꯃꯥꯏꯅ ꯇꯧꯈꯤ, ꯁꯨꯃꯥꯏꯅ ꯇꯧꯈꯤ ꯍꯥꯏꯕꯤꯔꯦꯕꯀꯣ꯫ ꯑꯗꯨꯒꯤ ꯑꯣꯖꯥ ꯇ꯭ꯋꯤꯁꯁꯦ ꯑꯣꯖꯥ ꯀꯃꯥꯏꯅ ꯑꯩꯈꯣꯏꯒꯤ ꯉꯁꯥꯏꯒꯤ ꯃꯦꯟ ꯀꯦꯔꯦꯛꯇꯔꯁꯤꯗ ꯑꯩꯈꯣꯏꯒꯤ ꯑꯩꯃꯛꯅꯤ ꯈꯜꯂꯒ, ꯍꯥꯏꯕꯗꯤ ꯁꯤ ꯑꯩꯈꯣꯏꯅ ꯄꯥꯖꯕ ꯑꯃ, ꯑꯗꯒꯤ ꯑꯃꯅ ꯑꯣꯖꯥꯅ ꯁꯠ ꯂꯥꯎꯅ ꯇ꯭ꯋꯤꯁ ꯑꯃ, "ꯑꯦ, ꯃꯁꯤ ꯑꯩ ꯅꯠꯇꯦꯍꯦ, ꯆꯤꯡꯈꯩꯅꯤ" ꯍꯥꯏꯕꯒꯤ ꯑꯃ ꯂꯩꯅ ꯑꯣꯖꯥꯀꯣ꯫ ꯑꯗꯩ ꯃꯗꯨꯒꯤ ꯌꯥꯝꯕꯦꯟꯅꯤ ꯍꯥꯏꯕ ꯋꯥꯔꯤ ꯃꯆꯥꯁꯦ, ꯇꯁꯦꯡꯅꯃꯛꯀꯤꯁꯨ ꯑꯩꯈꯣꯏꯒꯤ ꯃꯔꯨꯑꯣꯏꯅ ꯍꯣꯏ, ꯑꯣꯖꯥ꯫ ꯑꯗꯨꯅꯦ ꯌꯥꯝ ꯑꯩꯈꯣꯏꯒꯤ ꯃꯤꯑꯣꯏꯕ ꯃꯁꯦꯟ, ꯑꯩꯈꯣꯏ ꯃꯤꯑꯣꯏꯕ ꯑꯃꯒ ꯃꯤꯑꯣꯏꯕ ꯑꯃꯒ ꯂꯩꯅꯔꯤꯕ ꯑꯩꯈꯣꯏ ꯍ꯭ꯌꯨꯃꯦꯟ ꯔꯤꯂꯦꯁꯟꯁꯦ, ꯃꯁꯤꯁꯤ ꯑꯩꯈꯣꯏ ꯍꯧꯖꯤꯛꯀꯤ ꯂꯩꯔꯤꯕ ꯑꯩꯈꯣꯏꯒꯤ ꯁꯣꯁꯤꯌꯦꯜ ꯑꯦꯟ ꯄꯣꯂꯤꯇꯤꯀꯦꯜ ꯕꯦꯔꯤꯌꯔ, ꯃꯁꯤꯒꯤ ꯕꯥꯎꯟꯗꯔꯤꯁꯤꯅ ꯁꯨꯝ ꯁꯨꯝ, ꯃꯁꯤ ꯁꯨꯝ ꯁꯝꯕꯜ ꯑꯣꯏꯅ ꯈꯥꯒꯠꯂꯒ, ꯋꯥꯜ ꯑꯣꯏꯅ ꯈꯥꯒꯠꯂꯒ, ꯃꯤꯒ ꯃꯤꯒꯁꯦ ꯁꯨꯝ ꯂꯥꯞꯊꯣꯛꯍꯟꯅꯔꯛꯄꯒꯤ ꯁꯤꯆꯨꯋꯦꯁꯟ ꯑꯃ ꯁꯨꯝ ꯂꯩꯔꯤꯕ, ꯑꯩꯈꯣꯏꯒꯤ ꯗꯦ ꯇꯨ ꯗꯦ ꯊꯦꯡꯅꯔꯤꯕ ꯑꯩꯈꯣꯏꯒꯤ ꯇꯣꯉꯥꯟ ꯇꯣꯉꯥꯟꯕ ꯏꯁꯨ ꯃꯤꯌꯥꯝꯁꯤꯅ ꯑꯩꯉꯣꯟꯗ ꯁꯨꯝ ꯐꯥꯎꯔꯛꯄ꯫ ꯑꯗꯨꯅ ꯍꯥꯏꯔꯤꯕ ꯃꯁꯤꯒꯤ ꯃꯤꯑꯣꯏꯕ ꯃꯁꯦꯟꯃꯛꯇ ꯂꯩꯅꯔꯤꯕ ꯃꯤꯒ ꯑꯩꯈꯣꯏꯒꯤ ꯌꯥꯝ ꯍ꯭ꯌꯨꯃꯦꯟ ꯔꯤꯂꯦꯁꯟꯁꯤ ꯑꯩꯈꯣꯏꯒꯤ ꯑꯦꯅꯤ ꯀꯥꯏꯟ ꯑꯣꯐ ꯕꯦꯔꯤꯌꯔ, ꯃꯦꯟ-ꯃꯦꯗ, ꯄꯥꯔꯇꯤꯀꯨꯂꯔ ꯃꯦꯟ-ꯃꯦꯗ ꯕꯦꯔꯤꯌꯔ ꯑꯃ꯫ ꯃꯦꯟ-ꯃꯦꯗ ꯕꯦꯔꯤꯌꯔꯅꯗꯤ ꯀꯩꯗꯧꯉꯩꯗꯁꯨ ꯃꯁꯤ ꯄꯨꯟꯗꯨꯅ ꯊꯝꯕ ꯉꯝꯃꯣꯏ꯫ ꯑꯗꯨꯅ ꯃꯤꯑꯣꯏꯕ ꯃꯁꯦꯟꯃꯛꯇ ꯂꯩꯅꯔꯤꯕ ꯑꯩꯈꯣꯏ ꯍ꯭ꯌꯨꯃꯦꯟ ꯔꯤꯂꯦꯁꯟꯁꯤꯅ ꯑꯦꯅꯤ ꯀꯥꯏꯟ ꯑꯣꯐ ꯕꯦꯔꯤꯌꯔꯁꯤ ꯑꯣꯚꯔꯀꯝ ꯇꯧꯕ ꯉꯝꯃꯤ, ꯅꯥꯟꯊꯣꯛꯇꯨꯅ ꯆꯠꯄ ꯉꯝꯃꯤ ꯍꯥꯏꯕꯒꯤ ꯑꯩꯅ ꯃꯗꯨꯒꯤ ꯋꯥꯈꯜꯗꯨꯗ ꯑꯩꯅ ꯃꯈꯣꯏ ꯑꯅꯤꯒꯤ ꯍꯧꯖꯤꯛꯀꯤ ꯍꯥꯏꯔꯤꯕ ꯌꯥꯝꯕꯤꯅꯤ ꯑꯃꯁꯨꯡ ꯆꯤꯡꯈꯩꯒꯤ ꯂꯩꯅꯔꯤꯕ ꯔꯤꯂꯦꯁꯟꯁꯦ, ꯃꯣꯏ ꯂꯩꯔꯤꯕ ꯄ꯭ꯔꯣꯕ꯭ꯂꯦꯝꯗꯨꯅ, ꯁꯣꯁꯤꯌꯦꯜ ꯑꯦꯟ ꯄꯣꯂꯤꯇꯤꯀꯦꯜ ꯄ꯭ꯔꯣꯕ꯭ꯂꯦꯝꯗꯨꯅ ꯃꯕꯥꯅꯤꯁꯤ ꯂꯥꯞꯊꯣꯛꯅꯍꯟꯕꯒꯤ ꯐꯤꯕꯝ ꯑꯃ, ꯁꯤꯆꯨꯋꯦꯁꯟ ꯑꯃ ꯁꯦꯝꯒꯠꯄꯅꯦꯕ꯫ ꯁꯦꯝꯒꯠꯂ ꯃꯇꯨꯡꯁꯤꯗ ꯅꯨꯄꯥꯁꯤ, ꯑꯩꯈꯣꯏꯒꯤ ꯄ꯭ꯔꯣꯇꯦꯒꯅꯤꯁ ꯑꯣꯏꯔꯤꯕ, ꯋꯥꯔꯤ ꯃꯆꯥꯁꯤꯒꯤ ꯄ꯭ꯔꯣꯇꯦꯒꯅꯤꯁ ꯑꯣꯏꯔꯤꯕ ꯀꯦꯔꯦꯛꯇꯔꯁꯤ, ꯃꯥꯁꯤ ꯃꯊ꯭ꯋꯥꯏ ꯁꯤꯗ꯭ꯔꯕꯒꯤꯗꯃꯛꯇ ꯑꯍꯤꯡ ꯍꯧꯒꯠꯂꯒ ꯆꯦꯟꯗꯣꯏꯅꯤ꯫ ꯑꯩꯈꯣꯏ ꯆꯦꯟꯕꯒꯤ ꯐꯤꯕꯝꯗ ꯂꯩꯕꯅꯦꯕ꯫ ꯑꯗꯨꯕꯨ ꯃꯥ ꯍꯌꯦꯡ ꯐꯥꯔꯁ ꯃꯣꯔꯅꯤꯡꯗꯗꯤ ꯃꯥꯁꯦ ꯃꯌꯨꯝ ꯃꯐꯝꯗ ꯊꯥꯗꯣꯛꯑꯒ ꯆꯦꯟꯈ꯭ꯔꯗꯣꯏꯅꯤ, ꯃꯌꯨꯝꯗ ꯁꯤꯗꯅꯕ ꯆꯦꯜꯂꯛꯄꯒꯤ ꯐꯤꯕꯝꯅꯦꯕ꯫ ꯑꯗꯨꯕꯨ ꯆꯠꯂꯝꯗꯥꯏꯒꯤ, ꯀꯥꯏꯅꯔꯝꯗꯥꯏ, ꯖꯁ ꯃꯗꯨꯒꯤ ꯃꯤꯀꯨꯞꯇꯨꯗ ꯃꯥꯒ ꯃꯐꯝꯗꯨꯒꯤ ꯑꯀꯣꯏꯕ ꯁꯔꯥꯎꯟꯗꯤꯡ, ꯃꯗꯨꯒꯤ ꯂꯩꯔꯤꯕ ꯂꯣꯀꯦꯁꯟꯗꯨꯒ, ꯄꯤꯄꯜꯁꯤꯡꯗꯨꯒ, ꯄꯥꯔꯇꯤꯀꯨꯂꯔ ꯅꯨꯄꯤꯗꯨꯒ ꯂꯩꯅꯔꯤꯕ ꯔꯤꯂꯦꯁꯟꯁꯦ ꯄꯨꯂꯞ ꯀꯠ ꯑꯣꯐ ꯇꯧꯔꯛꯇꯣꯏꯅꯦꯕ꯫ ꯑꯗꯨꯗ ꯃꯥ ꯃꯇꯝ ꯀꯌꯥ ꯃꯐꯝꯗꯨꯒꯤ ꯏꯁꯤꯡ ꯅꯨꯡꯁꯤꯠꯇ ꯃꯥꯁꯦ ꯑꯩꯈꯣꯏꯒꯤ ꯑꯦꯗꯥꯞ ꯇꯧꯔ ꯂꯩꯔꯕ ꯃꯤꯁꯛ ꯑꯃꯅꯤ꯫ ꯃꯐꯝꯗꯨꯒꯤ ꯂꯚ ꯑꯣꯐ ꯂꯥꯏꯐ ꯍꯥꯏꯇꯥꯔꯦꯀꯣ꯫ ꯂꯚ ꯑꯣꯐ ꯂꯥꯏꯐ ꯃꯥꯅ ꯈꯟꯖꯕꯗꯨꯁꯨ ꯅꯨꯄꯤ ꯐꯥꯎꯕ ꯑꯗꯨꯝ ꯑꯗꯨ ꯃꯥ ꯈꯨꯗꯛꯇꯨꯗꯩꯗ ꯃꯗꯨꯒꯤ ꯃꯦꯟ-ꯃꯦꯗ ꯃꯗꯨꯒꯤ ꯑꯗꯨꯅ ꯃꯥꯁꯤ ꯃꯗꯨ ꯊꯠꯅꯕ ꯍꯣꯠꯅꯔꯛꯄꯗ ꯃꯥꯅ ꯃꯉꯣꯟꯗ ꯃꯗꯨꯒꯤ ꯅꯤꯡꯁꯤꯡꯕ ꯑꯣꯏꯅ, ꯃꯗꯨꯒꯤ ꯐ꯭ꯂꯥꯁꯕꯦꯛ ꯑꯣꯏꯅ ꯄꯨꯁꯜꯂꯛꯑꯒ ꯃꯥꯅ ꯑꯍꯤꯡꯒꯤ ꯊꯥꯕꯜ ꯐꯕ ꯑꯍꯤꯡ ꯑꯃꯗ ꯃꯥꯅ ꯑꯩꯈꯣꯏꯒꯤ ꯍꯌꯦꯡ ꯇꯨꯡ ꯑꯩꯈꯣꯏꯒꯤ ꯊꯣꯡꯒꯥ ꯑꯩꯈꯣꯏꯒꯤ ꯃꯐꯝꯗꯨꯒꯤ ꯑꯩꯈꯣꯏꯒꯤ ꯐꯖꯈ꯭ꯔꯕ ꯂꯦꯟꯁꯀꯦꯞ ꯃꯌꯥꯝꯗꯣ ꯌꯦꯡꯉꯒ ꯋꯥꯔꯤ ꯃꯌꯥꯝꯁꯦ ꯁꯨꯝ ꯃꯥꯒꯤ ꯅꯤꯡꯁꯤꯡꯕ ꯑꯣꯏꯅ ꯁꯨꯝ ꯄꯨꯈꯠꯂꯛꯑꯒ ꯂꯥꯁꯇ, ꯂꯥꯁ ꯃꯣꯃꯦꯟꯗꯅ ꯑꯃꯨꯛ ꯑꯩꯈꯣꯏꯒꯤ ꯅꯨꯄꯤꯁꯤꯗ ꯃꯥꯅ ꯍꯥꯏ, ꯃꯥꯒꯤ ꯁꯕꯀꯟꯁꯤꯌꯁ ꯃꯥꯏꯟꯗ ꯄꯨꯁꯜꯂꯒ ꯅꯨꯄꯤꯒꯤ ꯃꯅꯥꯛꯇ ꯂꯥꯛꯄꯗꯤ ꯅꯠꯇꯦꯕ꯫ ꯍꯣꯏ, ꯍꯣꯏ꯫ ꯑꯗꯨ ꯃꯥꯅ, ꯑꯗ ꯀꯔꯤꯒꯨꯝꯕ ꯃꯥꯅ ꯃꯐꯝꯁꯦ ꯊꯥꯗꯣꯛꯑ ꯆꯠꯄ ꯃꯇꯝꯗ ꯅꯨꯄꯤꯗꯨꯗꯤ ꯃꯥꯏ ꯃꯇꯨꯡ ꯏꯟꯅꯔꯛꯀꯦ ꯍꯥꯏꯗꯨꯗꯤ ꯃꯥꯒꯤꯗꯤ ꯑꯃꯨꯛ ꯁꯤꯔꯦ, ꯀꯔꯤꯒꯨꯝꯕ ꯃꯥꯁꯦ ꯂꯣꯛꯇꯕꯨ ꯆꯤꯡ ꯆꯣꯡꯊꯔꯒ ꯁꯨꯏꯁꯥꯏꯠ ꯇꯧꯔꯒꯦ ꯀꯥꯏꯅ ꯈꯜꯂꯛꯄ ꯌꯥꯏ꯫ ꯃꯇꯝꯗꯨꯗ ꯑꯩꯅ ꯃꯉꯣꯟꯗ ꯁꯤ ꯍꯥꯏꯒꯅꯤ, ꯃꯥꯕꯨ ꯐꯖꯅ ꯀꯟꯁꯣꯜ ꯇꯧꯒꯅꯤ ꯀꯥꯏꯅ ꯃꯥꯅ ꯑꯗꯨꯝ ꯃꯥꯏ ꯃꯈꯜꯗ ꯁꯨꯝ ꯄꯪꯁꯥꯗ ꯁꯥꯒꯠꯆꯕꯗꯣ꯫ ꯑꯗꯨꯏꯗ ꯑꯗꯨꯒꯤ ꯀꯩꯅꯣꯗꯣ ꯅꯨꯄꯤꯗꯨꯗꯤ ꯃꯥꯒꯤ ꯁ꯭ꯇꯦꯟꯗ ꯁꯨꯡꯍꯣꯡ ꯍꯣꯡꯉꯣꯏꯗꯣꯏꯅꯦꯕ꯫ ꯃꯗꯨꯃꯛ ꯃꯥꯅ ꯄꯥꯎꯗꯨ ꯈꯪꯉ ꯃꯇꯨꯡꯗꯨꯗ ꯑꯩꯈꯣꯏꯒꯤ ꯑꯍꯤꯡ ꯅꯣꯡꯉꯥꯜꯂꯝꯗꯥꯏꯗꯨꯗ ꯅꯨꯄꯤꯗꯨꯅ ꯊꯣꯡ ꯊꯤꯜꯂꯛꯄꯅꯦꯕ꯫ ꯑꯗꯨ ꯅꯨꯄꯤꯗꯨ ꯊꯣꯡꯖꯤꯟꯗꯨ ꯂꯦꯞꯄ ꯂꯩꯔꯝꯕꯗꯣ꯫ ꯑꯗꯨ ꯋꯥꯔꯤꯁꯨ ꯑꯗꯨꯋꯥꯏꯗ ꯂꯣꯏꯈꯤꯒꯨꯝ ꯇꯧꯕꯅꯦ꯫ ꯑꯗꯨ ꯂꯣꯏꯁꯤꯟꯕꯤꯌꯨ ꯑꯣꯖꯥꯒꯤꯁꯦꯀꯣ꯫ ꯑꯗꯣ ꯑꯣꯖꯥ, ꯁꯤ ꯌꯥꯝ ꯐꯖꯔꯤꯅ ꯑꯣꯖꯥ, ꯑꯩꯈꯣꯏꯒꯤ ꯍꯥꯏꯕꯗꯤ ꯕꯦꯔꯤꯌꯔꯗꯨꯃ ꯑꯣꯖꯥꯅ ꯐꯠ ꯂꯥꯎ ꯊꯝꯖꯤꯜꯂꯦ꯫ Hey, there is a crisis. Then this crisis actually affect common people. ꯑꯣꯖꯥ ꯂꯥꯛꯏꯅꯦꯕ, ꯑꯗꯨ ꯂꯣꯏꯁꯤꯜꯂꯦ꯫ ꯑꯗꯨ ꯋꯥꯔꯤꯗꯨꯒꯤ ꯑꯩꯅ ꯁꯨꯝ ꯅꯤꯡꯁꯤꯡꯗ ꯑꯔꯣꯏꯕ ꯋꯥꯍꯩ ꯄꯔꯦꯡ ꯑꯃꯗ ꯑꯩꯈꯣꯏꯒꯤ ꯅꯥꯄꯜ ꯀꯥꯅ ꯋꯥꯡꯅ ꯂꯦꯞꯂꯤꯕ ꯆꯤꯡꯁꯥꯡ ꯄꯔꯦꯡꯁꯤꯡ ꯑꯗꯨ ꯃꯥꯏꯊꯤꯔꯕꯒꯨꯝ ꯇꯨꯃꯤꯟ ꯇꯨꯃꯤꯟ ꯂꯦꯞꯂꯤꯑꯅ ꯁꯩꯔꯦꯡ ꯃꯥꯟꯕ ꯋꯥꯍꯩ ꯄꯔꯦꯡ ꯌꯥꯎꯕ꯫ ꯍꯣꯏ, ꯍꯣꯏ, ꯑꯣꯖꯥ꯫ ꯑꯗꯨꯒ ꯃꯔꯝꯗꯤ ꯃꯥꯏ ꯂꯞꯇꯨꯗꯤ ꯑꯗꯨꯃ ꯀꯩꯗꯧꯉꯩꯗꯁꯨ ꯑꯗꯨꯅ ꯀꯩꯅꯣ ꯇꯧꯕ ꯉꯝꯃꯣꯏ, ꯊꯨꯒꯥꯏꯕ ꯉꯝꯃꯣꯏ꯫ ꯃꯣꯏ ꯑꯅꯤꯒꯤ ꯔꯤꯂꯦꯁꯟꯗꯨꯗ ꯂꯩꯔꯤꯕ ꯀꯩꯅꯣꯗꯣ ꯃꯥꯏꯊꯤꯔꯦ ꯁꯤꯅꯦꯕ꯫ ꯃꯥꯏꯊꯤꯔꯦ꯫ ꯑꯣꯖꯥ, ꯁꯤ ꯌꯥꯝ ꯐꯖꯩ꯫ ꯑꯗꯨꯒ ꯑꯣꯖꯥ, ꯁꯨꯃꯥꯏꯅ ꯑꯣꯖꯥꯒꯤ ꯀꯩꯅꯣ ꯕꯦꯔꯤꯌꯔꯁꯦꯀꯣ, ꯁꯨꯃꯥꯏꯅ ꯁꯨꯝꯕꯗ ꯅꯠꯇꯅ ꯑꯩꯈꯣꯏꯒꯤ ꯍꯧꯖꯤꯛꯀꯤ ꯃꯦꯟ ꯃꯦꯗ ꯕꯦꯔꯤꯌꯔꯁꯤꯅ, "ꯑꯦ, ꯅꯣꯏ ꯑꯩꯈꯣꯏ ꯁꯤ ꯂꯝ ꯕꯥꯎꯟꯗꯔꯤꯅꯤ", ꯑꯗꯨ ꯍꯥꯏꯕ ꯑꯃ ꯂꯩꯔꯦꯅ꯫ ꯅꯠꯇꯅ ꯑꯣꯖꯥ, ꯁꯄꯣꯁ ꯗꯥꯝꯒꯨꯝꯕ ꯍꯥꯏꯇꯥꯔꯦꯀꯣ, ꯖꯁ ꯃꯤꯠꯇ ꯎꯕ ꯍꯥꯏꯇꯥꯔꯦꯀꯣ, ꯃꯦꯇꯔꯤꯌꯦꯜ ꯑꯣꯏꯕ ꯗꯥꯝꯁꯤꯅꯁꯨ ꯑꯣꯖꯥ ꯃꯤ ꯃꯌꯥꯝ ꯑꯃ ꯗꯤꯁꯇ꯭ꯔꯣꯏ ꯇꯧꯕꯒꯤ ꯂꯩꯕꯥꯛꯁꯤꯗꯀꯣ, ꯂꯩꯕꯥꯛꯁꯤꯅ ꯂꯧ ꯎꯕ ꯃꯌꯥꯝ ꯑꯃ ꯁꯤꯒꯤ ꯗꯤꯁꯇ꯭ꯔꯣꯏ ꯇꯧꯕꯒꯤ ꯑꯗꯨꯒꯤ ꯗꯥꯝ ꯑꯃꯁꯨ ꯎꯔꯦꯀꯣ꯫ ꯑꯣꯖꯥꯒꯤ ꯑꯃꯨꯛ ꯀꯥ ꯍꯦꯟꯅ ꯅꯨꯡꯉꯥꯏꯖꯩꯁꯦ ꯑꯣꯖꯥ, ꯑꯩ ꯉꯥꯎꯖꯔꯤꯁꯦ ꯑꯁꯤꯕꯒꯤ ꯁꯩꯔꯦꯡꯁꯦ ꯑꯣꯖꯥ, ꯑꯁꯤꯕꯒꯤ ꯁꯩꯔꯦꯡꯁꯦ ꯍꯧꯕꯒꯤꯁꯦ ꯑꯣꯖꯥ ꯄꯥꯖꯔꯛꯀꯦꯀꯣ꯫ ꯁꯦꯒꯥꯏꯔꯕ ꯆꯩꯔꯩꯅ ꯀꯨꯞꯁꯤꯟꯕ ꯊꯨꯡꯗ꯭ꯔꯕ ꯏ ꯊ꯭ꯔꯥꯡꯗ꯭ꯔꯕ ꯅꯪꯒꯤ ꯍꯛꯆꯥꯡꯒꯤ ꯃꯩ ꯆꯠꯂꯕ ꯀꯌꯥꯠꯁꯤꯡꯁꯦ ꯎꯕꯒ ꯅꯪꯕꯨ ꯃꯨꯟꯅꯔꯗꯨꯅ ꯆꯥꯛꯅꯔꯤ ꯃꯈꯣꯏ ꯃꯁꯦꯜ ꯁꯔꯨ ꯆꯤꯛꯅꯔꯤ꯫ ꯆꯤꯛꯅꯔꯤ ꯃꯈꯣꯏ ꯃꯁꯦꯜ ꯁꯔꯨ ꯃꯆꯦꯠꯄꯨ ꯂꯥꯛꯅꯔꯤꯕ ꯍꯨꯏꯁꯤꯡꯒꯨꯝꯅ ꯈꯥꯝꯗꯣꯛꯄꯁꯨ ꯉꯝꯗꯅ, ꯌꯦꯡꯕꯤꯌꯨ ꯏꯃꯥ, ꯍꯨꯏ ꯑꯣꯜꯂꯕ ꯅꯆꯥꯁꯤꯡꯁꯦ ꯅꯪꯕꯨ ꯀꯌꯥꯒꯤ ꯃꯇꯤꯛ ꯅꯨꯡꯁꯤꯖꯔꯕ꯫ ꯑꯣꯖꯥ, ꯁꯤ ꯉꯥꯎꯖꯔꯤꯁꯦꯀꯣ꯫ ꯑꯩꯈꯣꯏꯒꯤ ꯑꯩꯈꯣꯏ ꯏꯃꯥ ꯅꯨꯡꯁꯤ, ꯏꯃꯥ ꯂꯩꯕꯥꯛ ꯅꯨꯡꯁꯤ ꯍꯥꯏꯔꯒ ꯑꯩꯈꯣꯏꯒꯤ ꯃꯉꯣꯟꯗꯒꯤ ꯀꯥꯟꯅꯅꯕ ꯏꯃꯥꯗꯤ ꯁꯣꯝꯗꯗꯤ ꯂꯣꯏꯔꯦ ꯑꯣꯖꯥꯅ ꯇꯧꯕꯤꯔꯤꯁꯦꯀꯣ꯫ ꯐꯤ ꯁꯦꯒꯥꯏꯕ ꯐꯤꯖꯤꯅ ꯀꯨꯞꯁꯤꯜꯂꯒ ꯏꯚꯟ ꯋꯥꯅ ꯃꯥꯗꯤ ꯂꯦꯟꯖꯔꯕꯅꯦꯕ꯫ ꯁꯤꯕꯒꯤ ꯈꯌꯥꯠꯀꯤ ꯇꯥꯕꯒꯤ ꯃꯑꯣꯡꯗ ꯂꯩꯔꯕꯅꯦ ꯑꯣꯖꯥ ꯑꯣꯏꯔꯤꯕ ꯁꯤꯆꯨꯋꯦꯁꯟꯁꯤꯀꯣ꯫ ꯁꯤꯗꯩꯁꯤꯗ ꯃꯌꯥꯝꯁꯦ, "ꯑꯁ, ꯃꯉꯣꯟꯗ ꯈꯔ ꯂꯧꯍꯧꯅꯕ, ꯃꯉꯣꯟꯗ ꯈꯔ ꯂꯧꯍꯧꯅꯕ" ꯀꯥꯏꯅ ꯍꯨꯏ ꯑꯉꯥꯎꯕ ꯑꯣꯖꯥ ꯄ꯭ꯔꯃꯥꯟ ꯇꯧꯕꯤꯔꯤꯅꯦꯕꯀꯣ ꯑꯣꯖꯥ꯫ ꯑꯗꯨꯒ ꯁꯤꯒꯤ ꯁꯤꯒꯤ ꯃꯔꯛꯁꯤꯗ ꯑꯣꯖꯥꯒꯤ ꯋꯥꯔꯤ ꯍꯧꯖꯤꯛꯀꯤ ꯄꯨꯈꯠꯂꯛꯏꯁꯦ, ꯁꯩꯔꯦꯡ ꯏꯖꯕ, ꯁꯣꯁꯥꯏꯇꯤ, ꯑꯗꯨꯅ ꯑꯣꯖꯥꯅ ꯍꯥꯏꯔꯤꯕ ꯀꯦꯔꯦꯛꯇꯔꯁꯤꯗ ꯆꯪꯕꯤꯔꯒ ꯍꯥꯏꯇꯥꯔꯦ, ꯃꯅꯤꯄꯨꯔꯗ ꯂꯩꯔꯤꯕꯁꯤꯡꯁꯦ ꯑꯣꯖꯥ ꯀꯣꯏꯆꯠ ꯆꯠꯄ ꯅꯨꯄꯥ ꯑꯃꯗ ꯑꯣꯖꯥꯅ ꯇꯣꯡꯁꯤꯟꯕꯤꯔꯒꯀꯣ, ꯑꯗꯨꯒ ꯃꯥꯅ ꯍꯧꯖꯤꯛꯀꯤ ꯀꯩꯅꯣꯁꯤꯡꯁꯤꯗ, ꯇꯤ ꯁ꯭ꯇꯣꯜꯁꯤꯗ ꯃꯌꯥꯝ ꯂꯥꯛꯑꯒ ꯋꯥꯊꯤ ꯉꯥꯡꯐꯝ ꯑꯣꯏꯔꯤꯅꯦꯀꯣ, ꯃꯌꯥꯝ ꯂꯩꯀꯥꯏꯒꯤ ꯀꯩꯒꯤ꯫ ꯃꯔꯨꯑꯣꯏꯅ ꯑꯩꯈꯣꯏꯒꯤ ꯏꯝꯐꯥꯜ ꯁꯍꯔꯒꯤ ꯑꯀꯣꯏꯕꯁꯦ ꯍꯥꯏꯕ ꯀꯦꯔꯦꯛꯇꯔꯁꯤꯒꯤ, ꯃꯌꯥꯝꯅ ꯑꯉꯥꯎꯕ ꯑꯣꯏꯅ ꯎꯔꯤꯕ ꯀꯦꯔꯦꯛꯇꯔꯁꯤꯒꯤ ꯃꯥꯅ ꯅꯣꯡꯃꯒꯤ ꯔꯥꯎꯟ ꯆꯠꯂꯒ ꯏꯝꯐꯥꯜꯁꯤꯗ ꯀꯩꯗꯧꯔꯤꯒꯦ, ꯁꯍꯔꯁꯤꯗ ꯀꯔꯤ ꯎꯔꯤꯒꯦꯗꯣ, ꯃꯥꯒꯤ ꯁꯥꯏꯀꯦꯗ ꯄꯨꯁꯜꯂꯛꯄ ꯃꯌꯥꯝꯗꯣ, ꯑꯩꯈꯣꯏ ꯔꯤꯌꯦꯂꯤꯇꯤꯒꯁꯤꯗꯤ ꯑꯗꯨꯝ ꯁꯝꯅꯍꯟꯕ꯫ ꯁꯝꯅꯍꯟꯕ꯫ ꯑꯗꯨꯒ ꯁꯩꯔꯦꯡ ꯑꯣꯏꯅ ꯄꯨꯊꯣꯛꯄꯤꯔꯛꯏꯅꯦꯕ꯫ ꯑꯗ ꯁꯥꯔꯀꯥꯁꯇꯤꯛ ꯑꯣꯏꯅ ꯑꯣꯖꯥ ꯃꯤ ꯒ꯭ꯌꯥꯟ ꯇꯥꯕ, ꯌꯥꯝ ꯅꯣꯔꯃꯦꯜ ꯄꯥꯔꯁꯟ ꯑꯃ, ꯅꯣꯔꯃꯦꯜ ꯀꯦꯔꯦꯛꯇꯔ ꯑꯃꯅ ꯃꯗꯨ ꯍꯥꯏꯔꯒꯗꯤ ꯑꯃꯨꯛ ꯄꯛꯆꯔꯣꯏꯗꯕ꯫ ꯄꯛꯆꯔꯣꯏꯗꯕ꯫ ꯑꯗꯣ ꯑꯣꯖꯥ, ꯌꯥꯝ ꯅꯨꯡꯉꯥꯏꯖꯩꯁꯦ, ꯑꯣꯖꯥ, ꯌꯥꯝ ꯅꯨꯡꯉꯥꯏꯖꯩꯁꯦ, ꯑꯣꯖꯥ, ꯑꯩ ꯉꯥꯎꯖꯩꯁꯦ ꯍꯥꯏꯇꯥꯔꯦꯀꯣ꯫ ꯑꯣꯖꯥ, ꯉꯁꯥꯏ ꯍꯥꯏꯖꯈ꯭ꯔꯦꯀꯣ꯫ ꯁꯤꯗꯩꯁꯤꯗ ꯃꯥꯒꯤ ꯀꯦꯔꯦꯛꯇꯔꯗ ꯈꯤꯇꯪ ꯊꯩꯗꯣꯛꯅ ꯍꯣꯠꯅꯕꯗ ꯑꯩꯈꯣꯏꯒꯤ ꯃꯩꯇꯩ ꯀꯕꯤ ꯂꯥꯛꯈꯤꯅꯤ ꯍꯥꯏꯕ ꯈ꯭ꯋꯥꯏꯔꯝꯕꯟ ꯆꯥꯎꯕꯒꯤꯗꯣ ꯑꯣꯖꯥ, ꯑꯩꯅ ꯃꯩꯇꯩ ꯀꯣꯛꯀꯤ ꯂꯥꯛꯈꯤꯅꯦꯅ ꯑꯅꯤꯗꯨ ꯑꯃꯨꯛ ꯄꯨꯁꯤꯟꯕꯤꯔꯦ ꯑꯣꯖꯥꯀꯣ꯫ ꯑꯩꯈꯣꯏꯒꯤ ꯀꯩꯅꯣꯁꯤꯒ, ꯂꯥꯎꯕꯝ ꯀꯃꯜꯁꯤꯒ ꯄꯨꯟꯁꯤꯟꯖꯔꯒ ꯑꯣꯖꯥ, ꯃꯔꯨꯑꯣꯏꯕ ꯐꯤꯒꯔ ꯍꯥꯏꯇꯥꯔꯦꯀꯣ ꯃꯣꯏꯁꯦ꯫ ꯑꯗꯣ ꯈ꯭ꯋꯥꯏꯒꯤ ꯌꯥꯝ ꯆꯥꯎꯅ ꯂꯩꯈ꯭ꯔꯕ ꯐꯤꯒꯔ, ꯑꯩꯈꯣꯏ ꯄꯥꯏꯑꯣꯅꯤꯌꯔ ꯐꯤꯒꯔ ꯃꯣꯏ ꯑꯅꯤꯗꯨ ꯑꯣꯖꯥꯅ ꯂꯩꯁꯟꯕꯤꯔꯦ꯫ ꯁꯤꯁꯨ ꯌꯥꯝ ꯅꯨꯡꯉꯥꯏꯕ ꯑꯃꯅ ꯑꯣꯖꯥ ꯊꯩꯗꯣꯛꯑꯒ ꯁꯤ ꯑꯩꯈꯣꯏ ꯀꯩꯅꯣꯁꯤ ꯌꯦꯡꯕꯤꯌꯨꯀꯣ, ꯂꯤꯇꯔꯦꯆꯔꯁꯤ ꯌꯦꯡꯕꯤꯌꯨꯀꯣ, ꯀꯥꯏ ꯁꯣꯁꯥꯏꯇꯤꯁꯤ ꯌꯦꯡꯕꯤꯌꯨꯀꯣ ꯀꯥꯏ ꯍꯥꯏꯕ ꯃꯑꯣꯡꯗ꯫ ꯑꯗꯣ ꯑꯣꯖꯥ ꯌꯥꯝ ꯅꯨꯡꯉꯥꯏꯖꯩꯁꯦꯀꯣ꯫ ꯃꯥꯅ ꯑꯣꯖꯥ ꯃꯌꯥꯝꯁꯤ ꯀꯣꯏꯆꯠ ꯆꯠꯂꯨꯔꯀꯥꯟꯗ ꯍꯧꯖꯤꯛꯀꯤ ꯖꯒꯥꯗꯨꯗ ꯁꯩꯔꯦꯡ ꯊꯤꯔꯒ ꯃꯥꯒꯤ ꯆꯥ ꯒ꯭ꯂꯥꯁ ꯑꯃ ꯐꯪꯖꯗꯣꯏꯅꯦꯕ ꯑꯣꯖꯥꯀꯣ꯫ ꯑꯗ ꯑꯩꯅ ꯃꯌꯥꯝꯁꯤꯁꯨ ꯅꯨꯡꯉꯥꯏꯖꯔꯤꯅꯤꯀꯣ, ꯀꯕꯤ ꯁꯝꯃꯦꯂꯟꯒꯤ ꯇꯥꯏꯞꯇ ꯍꯥꯏꯕꯤꯔꯦꯀꯣ꯫ ꯑꯗꯨꯗ ꯁꯤꯗꯩꯁꯤꯗ ꯑꯩꯈꯣꯏ ꯉꯁꯤꯒꯤ ꯁꯤꯆꯨꯋꯦꯁꯟꯁꯤ ꯂꯣꯏꯅ ꯈꯪꯉꯕ ꯅꯨꯄꯥ ꯑꯃ, ꯂꯣꯏꯅ ꯎꯔꯕ ꯅꯨꯄꯥ ꯑꯃ, ꯀꯣꯏ ꯆꯠꯂꯒ ꯌꯦꯡꯉꯨꯔꯕ ꯅꯨꯄꯥ ꯑꯃ ꯑꯁꯤ, ꯃꯥꯁꯤ ꯑꯦꯛꯆꯨꯋꯦꯂꯤ ꯑꯩꯈꯣꯏ ꯐꯤꯜꯝ ꯃꯦꯀꯔ ꯑꯩꯈꯣꯏꯒꯨꯝꯕ ꯍꯥꯏꯇꯥꯔꯦ, ꯂꯣꯏꯅ ꯊꯤꯔꯒ ꯑꯣꯖꯥ ꯍꯥꯏꯇꯥꯔꯦ, ꯍꯥꯏꯖꯕ ꯋꯥꯗꯤ, ꯁꯣꯁꯥꯏꯇꯤ ꯊꯣꯛꯂꯤꯕ ꯈꯣꯠꯂꯤꯕꯁꯤ ꯅꯩꯅꯅ ꯈꯣꯠꯅꯅ ꯀꯩ ꯇꯧꯕ ꯑꯗꯨꯝꯕ ꯃꯤ ꯑꯃꯅꯦꯕ꯫ ꯑꯗꯨ ꯃꯥꯗꯤ ꯅꯍꯥꯔꯣꯟ ꯌꯥꯎꯕꯅꯤ ꯈꯪꯗꯦ, ꯄꯨꯂꯤꯁ ꯌꯥꯎꯕꯅꯤ ꯈꯪꯗꯦ, ꯅꯠꯇ꯭ꯔꯒ ꯑꯅꯤ ꯑꯃꯠꯇꯒ ꯁꯝꯅꯕ ꯅꯠꯇꯦꯕ꯫ ꯑꯗꯨꯕꯨ ꯑꯩꯈꯣꯏꯒꯤ ꯂꯩꯔꯤꯕ ꯁꯤꯆꯨꯋꯦꯁꯟꯁꯤꯅ ꯉꯁꯥꯏꯒꯤ ꯑꯩꯈꯣꯏꯒꯤꯅ watch, what is happening around ꯍꯥꯏꯅ ꯋꯥꯆ ꯇꯧꯖꯔꯤꯕ ꯑꯃꯗꯤ ꯀ꯭ꯔꯤꯇꯤꯀꯦꯜꯂꯤ ꯅꯩꯅꯖꯔꯤꯕ, ꯄꯨꯊꯣꯛꯆꯔꯤꯕ ꯃꯤꯗꯣ ꯚꯤꯛꯇꯤꯝ ꯑꯃ ꯑꯣꯏꯔꯛꯏꯅꯦꯕ꯫ ꯁꯤ ꯉꯥꯎꯖꯔꯤꯁꯦ ꯑꯣꯖꯥ꯫ ꯑꯗꯨꯃꯥꯏꯅ ꯁꯨꯃꯥꯏꯅ ꯇꯧꯗꯅ, ꯑꯩꯈꯣꯏ ꯁꯣꯁꯥꯏꯇꯤ ꯑꯗꯨ ꯇꯧꯒꯦꯔꯥ ꯇꯧꯒꯦꯅ ꯃꯌꯥꯝꯗ ꯋꯥ ꯁꯩꯔꯦꯡꯒꯤ ꯊ꯭ꯔꯨꯗꯕꯨꯗꯤ ꯋꯥ ꯇꯝꯖꯒꯗꯧꯔꯤꯕ ꯅꯨꯄꯥꯁꯤ ꯚꯤꯛꯇꯤꯝ ꯑꯃ ꯑꯣꯏꯕꯁꯦ꯫ ꯍꯣꯏ꯫ ꯁꯤꯅꯤ ꯑꯣꯖꯥ ꯉꯥꯎꯔꯤꯁꯦ꯫ ꯑꯗꯨꯅ ꯁꯤ ꯑꯣꯖꯥ, ꯁꯤꯒꯤ ꯁ꯭ꯇꯥꯏꯜꯁꯦ ꯑꯣꯖꯥ, ꯁꯤꯒꯤ ꯁ꯭ꯇꯥꯏꯜꯁꯤ ꯑꯣꯖꯥ ꯀꯃꯥꯏꯅ ꯂꯥꯛꯄꯤꯈꯤ ꯑꯣꯖꯥ? ꯍꯥꯟꯅꯒꯤ ꯑꯩꯈꯣꯏꯒꯤ ꯀꯩꯅꯣꯁꯨ ꯊꯤꯌꯦꯇꯔꯗꯒꯤ ꯊꯤꯌꯦꯇꯔ ꯑꯣꯐ ꯋꯤꯠꯅꯦꯁ ꯀꯥꯏꯅ ꯑꯣꯖꯥ ꯂꯩꯈ꯭ꯔꯒ, ꯑꯗꯒꯤ ꯗ ꯋꯥꯆꯔ ꯑꯣꯐ the ꯑꯩꯈꯣꯏꯒꯤ ꯀꯔꯤ ꯍꯥꯏꯇꯥꯔꯦ, ꯀ꯭ꯔꯤꯌꯦꯇꯔ ꯕꯤꯀꯝ ꯗ ꯚꯤꯛꯇꯤꯝ ꯍꯥꯏꯅ ꯑꯩꯈꯣꯏꯗꯤ ꯊꯣꯛꯏꯗꯅꯀꯣ꯫ ꯑꯩꯈꯣꯏꯒꯤ ꯏꯃꯥꯟꯅꯕꯁꯨ ꯑꯣꯖꯥꯀꯣ, ꯏꯃꯥꯟꯅꯕꯁꯨ ꯂꯩꯈꯤꯗꯕ ꯂꯩꯔꯦ, ꯑꯩꯈꯣꯏ ꯖꯔꯅꯦꯂꯤꯁꯀꯣ꯫ ꯃꯍꯥꯛꯅ ꯑꯩꯈꯣꯏꯒꯤ ꯃꯅꯤꯄꯨꯔꯗ ꯊꯣꯛꯏꯕ ꯊꯧꯗꯣꯛꯁꯤꯡꯁꯦ ꯀꯩꯅꯣꯗ ꯅꯝꯅꯕ ꯍꯣꯠꯅꯕꯗ, ꯀꯦꯃꯦꯔꯥ ꯅꯝꯅꯕ ꯍꯣꯠꯅꯕꯗ ꯃꯗꯨꯗꯒꯤ ꯅꯣꯡꯃꯩ ꯄꯥꯏꯊꯣꯔꯛꯇꯨꯅ ꯁꯤꯈꯤꯕ ꯏꯃꯥꯟꯅꯕ ꯂꯩꯔꯦꯕꯀꯣ꯫ ꯍꯥꯏꯕꯗꯤ ꯊꯣꯛꯏꯕ ꯊꯧꯗꯣꯛ ꯃꯌꯥꯝꯁꯤꯕꯨ ꯀꯦꯞꯆꯔ ꯇꯧꯔꯒ ꯑꯩꯈꯣꯏꯒꯤ ꯄꯕ꯭ꯂꯤꯛꯇ ꯎꯍꯟꯖꯒꯗꯕ ꯑꯩꯈꯣꯏ ꯐꯥꯎꯕ ꯚꯤꯛꯇꯤꯝ ꯑꯣꯏꯔꯒ ꯁꯤꯆꯨꯋꯦꯁꯟ ꯁꯤꯅꯦꯕꯀꯣ ꯑꯣꯖꯥ꯫ ꯑꯗꯨ ꯀꯔꯝꯕ ꯏꯊꯤꯜꯅ ꯑꯣꯖꯥ ꯁꯤ ꯄꯤꯈꯤꯕꯅꯣ? ꯃꯥꯒꯤ ꯋꯥꯔꯤꯁꯦ ꯑꯣꯖꯥꯗ ꯊꯣꯛꯂꯛꯈꯤꯕ꯭ꯔꯥ, ꯅꯠꯇ꯭ꯔꯒ ꯁꯤꯆꯨꯋꯦꯁꯟ ꯑꯃꯅ, ꯅꯠꯇ꯭ꯔꯒ ꯀꯔꯤꯒꯨꯝꯕ ꯂꯤꯇꯔꯦꯔꯤ ꯄꯤꯁ ꯑꯃꯅ ꯑꯣꯖꯥꯗ ꯏꯊꯤꯜ ꯄꯤꯈꯤꯕ꯭ꯔꯥ? ꯃꯁꯤ ꯍꯧꯖꯤꯛ ꯃꯗꯨꯒꯤ ꯋꯥꯔꯤ ꯃꯆꯥꯁꯤ ꯑꯩꯅ ꯑꯍꯥꯟꯕꯗ ꯑꯩꯁꯦ ꯁꯨꯝ ꯑꯩꯈꯣꯏꯒꯤ ꯖꯔꯅꯦꯂꯤꯁ, ꯄꯥꯎꯃꯤ, ꯑꯩꯈꯣꯏꯒꯤ ꯅ꯭ꯌꯨꯁ ꯀꯂꯦꯛ ꯇꯧꯔꯤꯕ ꯑꯩꯈꯣꯏꯒꯤ ꯀꯦꯔꯦꯛꯇꯔ ꯑꯃꯒꯤ ꯃꯤꯠꯌꯦꯡꯗꯒꯤ ꯁꯥꯒꯠꯁꯤꯔꯅ ꯈꯜꯂꯝꯃꯦꯕ꯫ ꯍꯣꯏ, ꯍꯣꯏ꯫ ꯑꯗꯨꯏꯗ ꯑꯩꯅ ꯑꯁ ꯃꯁꯤ ꯈꯤꯇꯪ ꯆꯥꯟꯅꯔꯣꯏ꯫ ꯍꯥꯏꯗꯤ ꯃꯥ, ꯍꯥꯏꯗꯤ ꯑꯗꯨꯅ ꯈꯔ ꯃꯌꯥꯝꯗꯒꯤ ꯈꯔ ꯑꯦꯕꯅꯣꯔꯃꯦꯜ ꯑꯣꯏꯕ, ꯃꯌꯥꯝꯅꯁꯨ ꯈꯔ, ꯍꯥꯏꯗꯤ ꯃꯌꯥꯝꯗꯒꯤ ꯇꯣꯈꯥꯏꯅ ꯇꯣꯉꯥꯟꯕ ꯋꯥꯈꯜꯂꯣꯟ ꯑꯃꯗ ꯌꯦꯡꯒꯗꯕ ꯃꯤꯁꯛ ꯑꯃꯗꯒꯤ, ꯃꯥꯒꯤ ꯃꯤꯠꯌꯦꯡꯗꯒꯤ, ꯃꯥꯒꯤ ꯚ꯭ꯌꯨꯗꯒꯤ ꯃꯁꯤꯒꯤ ꯀꯣꯏꯅ ꯆꯠꯂꯨꯕꯒꯤ ꯁꯍꯔꯁꯤꯒꯤ ꯃꯁꯛꯁꯦ, ꯃꯁꯤ ꯃꯥꯒꯤ ꯃꯤꯠꯌꯦꯡꯗꯒꯤ ꯄꯨꯊꯣꯛꯄꯅꯦꯅ ꯑꯩꯅ ꯈꯔ ꯃꯁꯤꯅ ꯑꯗꯨꯝ ꯍꯦꯟꯅ ꯑꯅꯧꯕ ꯀ꯭ꯔꯤꯌꯦꯇꯤꯞꯀꯤ ꯑꯣꯏꯕ ꯄꯣꯠꯇꯗꯤ ꯃꯁꯤꯅ ꯍꯦꯟꯅ ꯄꯛꯅꯅꯤꯅ ꯈꯜꯂꯒ ꯃꯥꯒꯤ ꯁꯥꯏꯀꯦꯗ ꯄꯨꯁꯜꯂꯒ ꯑꯩꯈꯣꯏꯒꯤ ꯁꯍꯔꯁꯦ ꯃꯥꯅ ꯁꯨꯝ ꯔꯥꯎꯟ ꯁꯨꯝ ꯆꯠꯂꯒ ꯎꯔꯛꯄꯁꯤꯡꯗꯣ, ꯑꯩꯒꯤ ꯃꯥꯒꯤ ꯃꯤꯠꯌꯦꯡꯗꯒꯤ, ꯍꯥꯏꯗꯤ ꯋꯥꯔꯤ ꯃꯆꯥꯗꯨꯒꯤ ꯀꯩꯅꯣꯁꯦ, ꯃꯦꯟ ꯄ꯭ꯔꯣꯇꯥꯒꯣꯅꯤꯁꯁꯦ ꯑꯩꯅ ꯍꯥꯏꯔꯤꯕ ꯃꯤ ꯀꯦꯔꯦꯛꯇꯔꯗꯨ ꯑꯩꯅ ꯐꯤꯠ ꯇꯧꯈꯤꯕ ꯍꯥꯏꯇꯥꯔꯦ꯫ ꯑꯗꯨꯅ ꯆꯥꯟꯅꯒꯗ꯭ꯔꯥ ꯈꯜꯂꯒ꯫ ꯍꯣꯏ꯫ ꯑꯗꯣ ꯁꯤꯒꯤ observer, the observer we can observe and being killed in the, like, crossfire ꯅꯤ ꯍꯥꯏꯕ ꯌꯥꯏ ꯃꯌꯥꯝꯗꯣ꯫ ꯑꯗꯣ ꯃꯥꯒꯤ ꯁꯤ ꯃꯥ ꯃꯁꯥꯃꯛꯁꯨ ꯑꯗꯨꯝ ꯚꯤꯛꯇꯤꯝ ꯑꯣꯏꯈꯤꯕꯗꯣ꯫ ꯚꯤꯛꯇꯤꯝ ꯑꯣꯏꯈꯤꯕꯗꯣ꯫ ꯑꯗꯨ ꯍꯥꯏꯕꯗꯤ ꯁꯣꯁꯥꯏꯇꯤꯁꯤꯗ ꯐꯅꯌꯥꯝ ꯍꯣꯠꯅꯔꯁꯨ ꯎꯔꯁꯨ ꯑꯗꯨꯝ ꯁꯤ ꯑꯗꯨꯝ ꯂꯩꯅ꯫ ꯁꯤ ꯊꯣꯛꯏꯕ ꯊꯧꯗꯣꯛꯅꯤꯅ꯫ ꯑꯗꯨꯗ ꯈ꯭ꯋꯥꯏꯒꯤ ꯑꯣꯖꯥꯅ ꯚꯤꯛꯇꯤꯝ ꯑꯣꯏꯍꯟꯕꯒꯤ ꯌꯥꯝ ꯅꯨꯡꯉꯥꯏꯔꯤꯁꯦ ꯃꯥꯒꯤ ꯏꯃꯦꯖꯤꯅꯔꯤꯁꯦ ꯑꯣꯖꯥ꯫ ꯏꯃꯦꯖꯤꯅꯔꯤꯁꯦ ꯑꯣꯖꯥꯅ ꯁꯤꯖꯤꯟꯅꯔꯤꯕ ꯀꯩꯅꯣꯁꯦ꯫ ꯃꯥꯒꯤ ꯉꯁꯥꯏꯒꯤ ꯅꯨꯡꯇꯤꯒꯤ ꯂꯥꯛꯑ ꯂꯥꯛꯑꯒ ꯆꯥ ꯒ꯭ꯂꯥꯁ ꯑꯃ ꯐꯪꯖꯕꯗꯒꯤ ꯆꯥ ꯒ꯭ꯂꯥꯁꯀꯤ ꯃꯥꯒꯤ ꯃꯦꯇꯥꯐꯣꯔꯁꯦ ꯌꯥꯝ ꯅꯨꯡꯉꯥꯏꯖꯩꯅꯤꯀꯣ꯫ ꯅꯨꯡꯇꯤꯒꯤ ꯂꯥꯛꯑ ꯂꯥꯛꯑꯒ ꯃꯥꯗꯤ ꯆꯥ ꯒ꯭ꯂꯥꯁꯁꯤ ꯊꯛꯆꯔꯒ ꯆꯥꯁꯤ ꯊꯝꯃꯒ ꯃꯥꯒꯤ ꯁꯩꯔꯦꯡꯗꯨꯒꯤ ꯃꯥꯒꯤ ꯀꯩꯅꯣꯅꯦꯕ꯫ ꯃꯌꯥꯝꯅ ꯑꯣꯖꯥ ꯃꯇꯥꯡꯗꯣ ꯁꯤꯕꯨ ꯁꯤꯊꯔꯤꯀꯣ꯫ ꯃꯥꯅ ꯏꯕ ꯁꯩꯔꯦꯡꯁꯤ ꯑꯩꯈꯣꯏꯒꯤ ꯀꯩꯅꯣ ꯃꯅꯥꯅ ꯌꯣꯝꯂꯕ ꯃꯅꯤꯄꯨꯔꯒꯤ ꯁꯩꯊꯥ ꯀꯥꯔꯕꯒꯤ ꯐꯤꯕꯝꯅꯤ ꯀꯥꯏꯅꯀꯣ꯫ ꯃꯥꯒꯤ ꯑꯗꯨꯅ ꯆꯥ ꯒ꯭ꯂꯥꯁꯁꯤ ꯑꯣꯖꯥꯅ ꯂꯥꯁꯇ ꯃꯥ ꯍꯜꯂꯛꯇꯕ ꯈꯕꯔꯗꯗꯤ ꯎꯔꯦꯀꯣ꯫ ꯃꯌꯥꯝꯁꯨ ꯈꯟꯖꯜꯂꯨꯗꯦꯀꯣ꯫ ꯈꯕꯔꯗ ꯁꯨꯃꯥꯏꯅ ꯇꯧꯅ ꯑꯁꯤꯕ ꯑꯃ ꯇꯥꯔꯝꯃꯦ, ꯃꯥꯏ ꯃꯅꯥꯛꯇ ꯄꯤꯁꯇꯣꯜ ꯑꯃ ꯂꯩꯔꯦ, ꯑꯗꯨꯗꯨ ꯈꯔ ꯍꯥꯏꯔꯤꯀꯣ꯫ ꯃꯥꯁꯤ ꯀꯩꯅꯣ ꯂꯥꯜꯍꯧꯕꯒꯤ ꯅꯦꯅ ꯎꯠꯅꯕ ꯍꯣꯠꯅꯔꯤꯀꯣ꯫ ꯃꯔꯝꯗꯤ ꯁꯤ ꯁꯣꯏꯗꯅ ꯀꯥꯞꯄ ꯈꯣꯠꯄ ꯇꯧꯔꯒꯁꯨ ꯑꯣꯖꯥ ꯃꯥꯁꯤ ꯃꯔꯥꯜ ꯂꯩꯔꯤ ꯎꯠꯇ ꯌꯥꯗꯦꯀꯣ꯫ ꯃꯤ ꯈꯨꯗꯤꯡꯃꯛ ꯃꯁꯥ ꯃꯁꯥ ꯀꯟꯅꯕ ꯍꯣꯠꯅꯕꯗ꯫ ꯑꯗꯨꯒꯤ ꯁꯤꯆꯨꯋꯦꯁꯟꯁꯨ ꯑꯣꯖꯥꯅ ꯄꯨꯁꯤꯟꯕꯤꯔꯦ꯫ ꯑꯗꯨꯒ ꯂꯣꯏꯅ ꯂꯥꯁꯇ ꯐꯖꯔꯤꯁꯤ ꯉꯁꯥꯏꯒꯤ ꯒ꯭ꯂꯥꯁ, ꯃꯥꯒꯤꯗꯃꯛꯇꯗꯤ ꯉꯁꯥꯏ ꯏꯅꯦ ꯑꯗꯨꯅ ꯅꯨꯡꯉꯥꯏ ꯁꯥꯏꯕ ꯏꯅꯦ ꯑꯗꯨꯅ ꯃꯥꯒꯤ ꯀꯩꯅꯣ ꯊꯝꯕꯤꯔꯝ ꯃꯥ ꯂꯥꯛꯇ꯭ꯔꯕꯅꯤ ꯆꯥꯗ ꯃꯊꯟꯇ ꯑꯗꯨꯝ ꯃꯅꯤꯟ ꯀꯥꯔ ꯃꯁꯨꯝ ꯏꯪꯊꯈꯤꯕꯗꯣ꯫ ꯃꯊꯟꯇ ꯀꯥꯔ ꯏꯪꯊꯈꯤ꯫ ꯂꯥꯏꯐꯁꯤ ꯀꯔꯤꯅꯣ? ꯑꯩꯈꯣꯏ ꯑꯣꯕꯖꯥꯔꯚ ꯇꯧꯔꯤꯕ ꯃꯌꯥꯝꯁꯤ, ꯌꯦꯡꯖꯔꯤꯕ ꯃꯌꯥꯝꯁꯤꯒꯤ ꯑꯩꯈꯣꯏ ꯀꯩ ꯍꯥꯏꯇꯥꯔꯦ, ꯚꯦꯂꯨ ꯏꯂꯩ ꯂꯩꯖꯗꯅ ꯑꯗꯨꯝ ꯁꯨꯃꯥꯏꯅ ꯎꯔꯗ꯭ꯔꯥ ꯍꯥꯏꯔꯝꯃꯒ ꯅꯨꯡꯉꯥꯏꯇꯅꯗꯤ ꯂꯣꯏꯁꯤꯟꯕꯤꯀꯣ ꯑꯣꯖꯥ ꯐꯤꯂꯝꯁꯦ꯫ ꯑꯗꯣ ꯍꯣꯏ, ꯍꯧꯖꯤꯛꯀꯤ ꯋꯥꯔꯤ ꯃꯆꯥꯗꯨꯗꯀꯣ, ꯍꯣꯏ꯫ ꯑꯩꯈꯣꯏꯒꯤ ꯀꯩꯅꯣꯁꯦ, ꯍꯥꯏꯗꯤ ꯈꯔ ꯁꯦꯇꯤꯔꯤꯀꯦꯜ ꯑꯣꯏꯅ ꯍꯥꯏꯗ꯭ꯔꯒꯗꯤ ꯀꯦꯔꯦꯛꯇꯔꯗꯨꯒꯁꯨ ꯆꯥꯟꯅꯔꯣꯏꯗꯕꯅꯤꯅ ꯑꯩꯅ ꯑꯩꯈꯣꯏꯒꯤ ꯁꯩꯔꯦꯡ, ꯑꯩꯈꯣꯏꯒꯤ ꯀꯩꯅꯣꯒꯤ ꯃꯅꯤꯄꯨꯔꯒꯤ ꯑꯣꯏꯅ ꯌꯥꯝ ꯀ꯭ꯂꯥꯁꯤꯛ ꯑꯣꯏꯅ ꯂꯩꯔꯤꯕ ꯑꯩꯈꯣꯏꯒꯤ ꯑꯐꯥꯎꯕ ꯂꯥꯏꯑꯣꯏꯈ꯭ꯔꯕ ꯀꯕꯤꯒꯤ ꯁꯩꯔꯦꯡ ꯑꯃ, ꯃꯗꯨꯒꯤ ꯃꯥꯒꯤ ꯋꯥꯍꯩꯗꯨꯗꯤ ꯅꯠꯇ꯭ꯔꯒꯁꯨ ꯁꯩꯔꯦꯡꯗꯨꯒꯤ ꯔꯤꯗꯝꯗ ꯑꯩꯅ ꯄꯨꯁꯤꯜꯂꯛꯇꯣꯏ ꯊꯧꯗꯣꯛ ꯃꯗꯨ ꯑꯩꯅ ꯃꯣꯀꯤꯡ ꯇꯧꯖꯔꯨꯕꯗꯨ ꯅꯠꯇꯦ꯫ ꯍꯣꯏ, ꯍꯣꯏ, ꯈꯔ ꯁꯦꯇꯤꯔꯤꯀꯦꯜ ꯑꯣꯏꯅ ꯍꯥꯏꯅ ꯍꯣꯠꯅꯕꯗ ꯃꯗꯨ ꯑꯩꯅ ꯁꯤꯖꯤꯟꯅꯖꯈꯤꯕꯅꯤ꯫ ꯍꯣꯏ, ꯍꯣꯏ꯫ ꯑꯗꯨ ꯁꯨꯝ ꯅꯨꯡꯉꯥꯏꯗꯤ ꯅꯨꯡꯉꯥꯏ ꯑꯣꯖꯥ, ꯅꯨꯡꯉꯥꯏꯔꯤ꯫ ꯑꯗꯨꯒ ꯉꯁꯥꯏꯒꯤ ꯋꯥꯔꯤ ꯃꯆꯥ ꯑꯃ, ꯑꯅꯤꯁꯨꯕꯒꯤ ꯍꯥꯏꯕꯤꯈꯤꯕꯗꯣ, ꯍꯣꯏ, ꯍꯣꯏ꯫ ꯑꯩꯈꯣꯏꯒꯤ ꯂꯥꯏꯕꯛꯁꯦ꯫ ꯂꯥꯏꯕꯛꯁꯦ꯫ ꯍꯣꯏ꯫ ꯂꯥꯏꯕꯛꯁꯤ ꯑꯩꯒꯤ ꯂꯥꯏꯐꯀꯤ ꯑꯦꯛꯁꯄꯤꯔꯤꯌꯦꯟꯁ, ꯑꯩꯒꯤ ꯄꯨꯟꯁꯤꯗ ꯊꯦꯡꯅꯔꯛꯄ, ꯑꯩꯅ ꯆꯥꯎꯔꯛꯄ, ꯑꯩꯒꯤ ꯕ꯭ꯔꯣꯠ ꯑꯞꯇ ꯑꯩꯈꯣꯏꯒꯤ ꯊꯦꯡꯅꯔꯛꯈꯤꯕ, ꯑꯩꯅ ꯂꯩꯖꯔꯛꯄ ꯏꯟꯚꯥꯏꯔꯣꯟꯃꯦꯟ, ꯍꯣꯏ, ꯍꯣꯏ꯫ ꯑꯗꯨꯒ ꯌꯥꯝ ꯅꯛꯅꯕ ꯋꯥꯔꯤ ꯃꯆꯥ ꯑꯃꯅꯤ꯫ ꯁꯤꯃꯗꯤ ꯔꯤꯌꯦꯜ ꯂꯥꯏꯐꯅ ꯌꯥꯝ ꯏꯟꯐ꯭ꯂꯨꯌꯦꯟꯁ ꯇꯧꯕꯤꯈꯤꯕ꯫ ꯃꯔꯨꯑꯣꯏꯅ ꯑꯩꯒꯤ ꯍꯧꯖꯤꯛꯄꯨꯗꯤ ꯑꯩ ꯁꯒꯣꯜꯕꯟ, ꯃꯣꯏꯔꯥꯡ ꯍꯅꯨꯕ ꯁꯤꯗ ꯂꯩꯖꯔꯦ, ꯍꯣꯏ, ꯍꯣꯏ꯫ ꯏꯝꯐꯥꯜꯗ ꯂꯩꯖꯔꯦ꯫ ꯍꯣꯏ꯫ ꯑꯗꯨꯕꯨ ꯑꯩꯒꯤ ꯄꯣꯛꯐꯝꯗꯤ ꯑꯩꯈꯣꯏꯒꯤ ꯀꯣꯝꯂꯥꯈꯣꯡ, ꯍꯣꯏ, ꯍꯣꯏ꯫ ꯑꯩꯈꯣꯏꯒꯤ ꯀꯩꯅꯣ, ꯑꯩꯈꯣꯏꯒꯤ ꯃꯌꯥꯡ ꯏꯝꯐꯥꯜ ꯀꯦꯟꯗ꯭ꯔꯒꯤ ꯃꯅꯨꯡ ꯆꯟꯅ ꯂꯩꯕ ꯑꯩꯈꯣꯏꯒꯤ ꯁꯦꯛꯃꯥꯏꯖꯤꯟꯗꯒꯤ ꯀꯤꯂꯣꯃꯤꯇꯔ 5-6ꯃꯨꯛ ꯆꯪꯁꯤꯜꯂꯒ, ꯍꯣꯏ꯫ ꯑꯩꯈꯣꯏ ꯂꯐꯨꯄꯥꯠ ꯇꯦꯔꯥꯒ ꯍꯥꯏꯕ ꯑꯗꯨꯋꯥꯏꯒꯤ ꯑꯩꯈꯣꯏ ꯃꯐꯝ, ꯑꯗꯨꯒꯤ ꯚꯦꯂꯤ ꯈꯨꯡꯒꯪꯗꯨꯗ ꯑꯩ ꯄꯣꯛꯆꯕꯅꯤ꯫ ꯍꯣꯏ꯫ ꯃꯐꯝꯁꯤꯃꯛ ꯑꯩꯈꯣꯏꯒꯤ ꯍꯥꯟꯅ ꯏꯊꯥꯏ ꯕꯦꯔꯦꯖ꯫ ꯏꯊꯥꯏ ꯕꯦꯔꯦꯖ, ꯂꯣꯛꯇꯥꯛ ꯄ꯭ꯔꯣꯖꯦꯛꯁꯦ ꯂꯥꯛꯇ꯭ꯔꯤꯉꯩ ꯃꯃꯥꯡꯗ, ꯍꯣꯏ꯫ ꯑꯩꯈꯣꯏꯒꯤ ꯉꯥꯒꯤ ꯄꯣꯠꯊꯣꯛ, ꯐꯧꯒꯤ ꯄꯣꯠꯊꯣꯛ ꯌꯥꯝ ꯃꯔꯥꯡ ꯀꯥꯏꯅ ꯋꯥꯠꯇ ꯄꯥꯗꯅ ꯌꯥꯝꯅ ꯔꯤꯁꯣꯔꯁ ꯃꯌꯥꯝꯁꯤꯅ ꯃꯐꯝ ꯂꯝꯗꯝꯗ ꯂꯩꯕ ꯄ꯭ꯔꯖꯥꯁꯤꯡꯁꯤ ꯌꯥꯝꯅ ꯋꯥꯠꯇ ꯄꯥꯗꯅ ꯅꯨꯡꯉꯥꯏ ꯌꯥꯏꯐꯅ ꯌꯥꯝꯅ ꯆꯍꯤꯒꯤ ꯐꯧꯁꯤ ꯃꯌꯥꯝ ꯃꯌꯥꯝ ꯍꯥꯞꯇꯅ, ꯑꯗꯒꯤ ꯑꯩꯈꯣꯏꯒꯤ ꯌꯥꯝ ꯅꯨꯡꯉꯥꯏ ꯌꯥꯏꯐꯅ ꯂꯩꯔꯝꯕ ꯍꯥꯏꯇꯥꯔꯦ꯫ ꯑꯗꯨꯗ ꯑꯩꯈꯣꯏꯒꯤ ꯈꯪꯍꯧꯗꯅ ꯄ꯭ꯔꯣꯖꯦꯛꯁꯤ ꯀꯃꯤꯁꯟ ꯇꯧꯔꯛꯄ ꯏꯊꯥꯏ ꯕꯦꯔꯦꯖ ꯂꯥꯛꯈꯤꯕꯗꯒꯤ, ꯄꯨꯔꯥ ꯍꯥꯏꯔꯤꯕ ꯃꯃꯜ ꯌꯥꯝꯂꯕ ꯂꯧꯐꯝ, ꯑꯩꯈꯣꯏꯒꯤ ꯂꯧꯃꯤꯁꯤꯡꯒꯤ, ꯄꯤꯄꯜꯁꯤꯡꯗꯨꯒꯤ ꯊꯋꯥꯏ ꯑꯣꯏꯖꯔꯤꯕ ꯂꯧꯐꯝ ꯃꯌꯥꯝꯁꯤ ꯏꯁꯤꯡꯗ ꯂꯣꯏꯅ ꯂꯨꯞꯁꯤꯟꯈꯤꯕ, ꯏꯔꯣꯟꯗ ꯂꯣꯏ ꯆꯪꯈꯤꯕꯗꯣ꯫ ꯍꯣꯏ, ꯍꯣꯏ꯫ ꯑꯗꯨ ꯃꯗꯨꯒꯤ ꯑꯋꯥꯕꯁꯤ ꯑꯩꯈꯣꯏꯒꯤ ꯆꯍꯤ ꯂꯤꯁꯥꯡꯁꯤꯠꯅ ꯃꯥꯌꯣꯛꯅꯔꯒ ꯂꯥꯛꯈꯤꯕ ꯈꯨꯟꯖꯥꯁꯤꯡ, ꯄ꯭ꯔꯖꯥꯁꯤꯡꯗꯣ, ꯃꯗꯨꯒꯤ ꯃꯔꯛꯇ ꯑꯩꯁꯨ ꯃꯐꯝꯗꯨꯗ ꯑꯗꯨꯒꯨꯝꯕ ꯈꯨꯡꯒꯪ ꯑꯃꯗ ꯃꯗꯨꯒꯤ ꯏꯁꯤꯡꯗ ꯊꯨꯝꯖꯤꯜꯂꯕ ꯂꯝꯗꯨꯗ ꯄꯣꯛꯑꯒ ꯑꯩꯁꯨ ꯆꯥꯎꯖꯔꯛꯄ ꯃꯤꯅꯤꯅ꯫ ꯑꯉꯥꯡ ꯑꯣꯏꯔꯤꯉꯩꯒꯤ꯫ ꯑꯉꯥꯡ ꯑꯣꯏꯔꯤꯉꯩꯗꯒꯤ ꯑꯩꯒꯤ, ꯑꯗꯨꯅ ꯏꯊꯥꯏ ꯕꯦꯔꯦꯖꯅ, ꯑꯗꯩ ꯂꯣꯛꯇꯥꯛ ꯄ꯭ꯔꯣꯖꯦꯛꯅ ꯑꯩꯈꯣꯏꯁꯤ ꯆꯔꯥ ꯍꯦꯜꯍꯜꯂꯛꯈꯤꯕ, ꯑꯗꯒꯤ ꯆꯥꯛꯁꯤ, ꯆꯥꯛ ꯆꯥꯕ ꯐꯪꯗꯗꯅ ꯑꯩꯈꯣꯏꯅ ꯐꯧꯁꯤ ꯏꯁꯤꯡ ꯊꯨꯝꯖꯤꯜ ꯂꯧꯁꯤ ꯃꯥꯡꯈ꯭ꯔꯕꯅꯤꯅ ꯑꯩꯈꯣꯏꯒꯤ ꯍꯩꯀꯛ ꯉꯥꯜꯂꯒ, ꯑꯗꯒꯤ ꯑꯩꯈꯣꯏꯒꯤ ꯌꯥꯝ ꯃꯇꯨꯝ, ꯌꯥꯝꯒ ꯇꯧꯔꯒ ꯇꯟꯒ ꯆꯥꯔꯛꯄ ꯆꯥꯛ, ꯑꯩꯈꯣꯏꯒꯤ ꯐꯧ ꯃꯌꯥꯝꯗꯣ ꯂꯣꯏ ꯃꯥꯡꯍꯟꯈ꯭ꯔꯕꯅꯤꯅ ꯄ꯭ꯔꯖꯥꯁꯤꯡꯗꯨ, ꯃꯐꯝꯗ ꯂꯩꯕ ꯃꯌꯥꯝꯁꯤꯅ ꯋꯥꯔꯛꯄꯗꯣ ꯑꯩꯈꯣꯏꯁꯦ ꯑꯉꯥꯡ ꯑꯣꯏꯅ ꯁꯨꯝ ꯊꯦꯡꯅꯔꯛꯑꯦꯕ꯫ ꯑꯗꯣ ꯗꯤꯁꯄ꯭ꯂꯦꯁꯃꯦꯟꯒꯤ ꯋꯥꯔꯤꯅꯤꯗ ꯑꯃꯔꯣꯝꯗ꯫ ꯃꯥꯅꯦ꯫ ꯗꯥꯝꯅ ꯗꯤꯁꯄ꯭ꯂꯦꯁ ꯇꯧꯕꯤꯕ ꯈꯣꯠꯄꯤꯕ꯫ ꯑꯗꯨꯗ ꯑꯩꯈꯣꯏꯒꯤ ꯃꯔꯨꯑꯣꯏꯅ ꯗꯥꯝꯅ ꯁꯣꯛꯍꯜꯂꯕ ꯈꯨꯟꯖꯥ, ꯃꯗꯨ ꯑꯩꯅ ꯌꯥꯝꯅ, ꯑꯩꯒꯤꯗꯤ ꯃꯁꯤꯒꯤ ꯄ꯭ꯔꯖꯥꯒꯤ ꯃꯌꯥꯝꯒꯤ, ꯃꯤꯌꯥꯝꯅ ꯋꯥꯔꯤꯕ ꯃꯌꯥꯝꯒꯤ ꯁꯐꯔꯤꯡꯁꯦ, ꯃꯗꯨ ꯑꯩꯅ ꯀꯦꯔꯦꯛꯇꯔ ꯑꯃꯗ ꯄꯨꯁꯜꯂꯒ ꯑꯩꯒꯤ ꯋꯥꯔꯤ ꯃꯆꯥꯒꯤ ꯑꯥꯔꯠ ꯐꯣꯝꯁꯤꯗ ꯑꯩꯅ ꯍꯥꯞꯅꯕ, ꯃꯗꯨ ꯔꯤꯌꯦꯂꯤꯁꯇꯤꯛ ꯑꯣꯏꯅ ꯍꯥꯏꯔꯨꯔꯒꯁꯨ ꯃꯗꯨ ꯋꯥꯔꯤ ꯃꯆꯥ ꯑꯃ ꯑꯣꯏꯔꯣꯏꯕ꯫ ꯄꯕ꯭ꯂꯤꯁꯤꯇꯤ ꯑꯣꯏꯅ, ꯑꯗꯒꯤ ꯀꯩꯅꯣ ꯑꯣꯏꯅ, ꯄ꯭ꯔꯣꯄꯥꯒꯦꯟꯗꯥ ꯑꯣꯏꯅ ꯇꯣꯛꯀꯅꯦꯕ꯫ ꯑꯗꯨꯕꯨ ꯃꯗꯨꯒꯤ ꯑꯋꯥꯕ ꯂꯝꯗꯝꯗꯨꯒꯤ, ꯂꯣꯛꯇꯥꯛꯅ ꯁꯣꯛꯍꯜꯂꯕ, ꯑꯗꯒꯤ ꯗꯥꯝꯅ ꯁꯣꯛꯍꯜꯂꯕ ꯂꯝꯗꯝꯗꯨꯒꯤ ꯄ꯭ꯔꯖꯥꯁꯤꯡꯗꯨꯒꯤ ꯑꯋꯥꯕꯁꯦ ꯑꯩꯅ ꯑꯩꯒꯤ ꯋꯥꯔꯤ ꯃꯆꯥꯒꯤ ꯑꯩꯒꯤ ꯁꯤꯒꯤ ꯑꯥꯔꯠ ꯐꯣꯝꯁꯤꯗ ꯄꯨꯁꯜꯂꯒ ꯑꯩꯅ ꯍꯥꯞꯅꯕ ꯍꯣꯠꯅꯔꯛꯄ꯫ ꯑꯗꯣ ꯑꯩꯈꯣꯏꯅ ꯍꯣꯠꯅꯕꯅꯦ, ꯍꯣꯠꯅꯕꯕꯨꯗꯤ꯫ ꯁꯝꯊꯤꯡ ꯐ꯭ꯔꯣꯝ ꯗ ꯍꯥꯔꯠ ꯍꯥꯏꯇꯥꯔꯦꯀꯣ꯫ ꯍꯣꯏ, ꯍꯣꯏ꯫ ꯏꯁꯥ ꯎꯈꯤꯕ ꯏꯁꯥ ꯊꯃꯣꯏꯗꯒꯤ꯫ ꯑꯗꯨꯗꯤ ꯑꯣꯖꯥ, ꯍꯧꯖꯤꯛꯅ ꯑꯣꯖꯥ ꯑꯩꯈꯣꯏꯒꯤ ꯗꯤꯁꯄ꯭ꯂꯦꯁꯃꯦꯟꯁꯤꯗ ꯑꯣꯖꯥ ꯂꯣꯏꯅꯕꯤꯔꯛꯄꯁꯦ, ꯁꯤꯅ ꯏꯝꯄꯦꯛ ꯇꯧꯕꯤꯔꯛꯄꯁꯦ ꯑꯣꯖꯥꯀꯣ, ꯍꯧꯖꯤꯛꯄꯨꯗꯤ ꯊꯥꯗꯣꯛꯄꯤꯔꯦ ꯃꯐꯝꯗꯣꯀꯣ꯫ ꯑꯗꯣ ꯑꯣꯖꯥ, ꯁꯤꯒꯤ ꯂꯥꯏꯔꯤꯛꯁꯦ ꯑꯣꯖꯥ ꯏꯊꯣꯛꯈꯤꯕ ꯃꯇꯝꯗꯅꯦꯀꯣ, ꯍꯥꯏꯕꯗꯤ ꯑꯉꯥꯡ ꯑꯣꯏꯔꯤꯉꯩꯗꯒꯤ ꯍꯣꯟ ꯇꯧꯕ ꯄꯣꯠ ꯑꯃꯅꯤ ꯈꯜꯂꯦꯕ꯫ ꯑꯩꯈꯣꯏ ꯗꯥꯝ ꯊꯣꯛꯄ ꯑꯩꯈꯣꯏ ꯋꯥꯈꯤꯕ ꯈꯣꯠꯈꯤꯕ, ꯑꯩꯈꯣꯏꯅ ꯍꯩꯀꯛ ꯆꯥꯔ ꯂꯦꯟꯈꯤꯕ, ꯏꯚꯟ ꯉꯥ ꯐꯥꯕꯗ ꯆꯪꯉꯝꯈꯤꯗꯦ ꯈꯣꯠꯈꯤꯗꯦ ꯑꯣꯖꯥ ꯌꯥꯎꯔꯤꯅꯤꯀꯣ꯫ ꯑꯗꯨꯅ ꯑꯩꯈꯣꯏꯒꯤ ꯍꯤꯡꯅꯅꯕꯒꯤ ꯂꯥꯏꯕꯂꯤꯍꯨꯗꯁꯤ ꯄꯨꯔꯥ ꯀꯛꯊꯠꯈꯤꯕ ꯃꯇꯝꯁꯤꯗ ꯑꯣꯖꯥꯗ ꯄꯤꯈꯤꯕ ꯏꯝꯄꯦꯛꯇꯣ, ꯑꯣꯖꯥꯅ ꯂꯥꯏꯔꯤꯛꯁꯤꯗ ꯍꯧꯖꯤꯛꯀꯤ ꯏꯊꯣꯛꯈ꯭ꯔ ꯃꯇꯨꯡꯗ ꯀꯌꯥꯝ ꯔꯤꯂꯦꯛꯁꯦꯁꯟꯒꯗꯤ ꯐꯪꯕꯤꯕ꯭ꯔꯣ? ꯑꯧ, ꯈꯤꯇꯪ ꯑꯩꯉꯣꯟꯗ ꯍꯥꯏꯗꯤ ꯄꯦꯟꯗꯕ ꯑꯃ ꯑꯩꯈꯣꯏꯒꯤ ꯆꯩꯊꯣꯛꯈ꯭ꯔ ꯃꯇꯨꯡꯗ ꯈꯔ ꯌꯥꯡꯕꯗꯣ꯫ ꯍꯣꯏ, ꯍꯣꯏ꯫ ꯑꯗꯨꯃꯥꯏꯅ ꯑꯩꯅ ꯃꯁꯤ ꯏꯔ ꯃꯇꯨꯡꯁꯤꯗ ꯍꯧꯖꯤꯛꯀꯤ ꯀꯦꯔꯦꯛꯇꯔꯗꯣ, ꯃꯦꯟ ꯑꯣꯏꯔꯤꯕ ꯀꯦꯔꯦꯛꯇꯔꯁꯤ ꯃꯥꯅ ꯗꯥꯝꯁꯤ, ꯃꯥꯒꯨꯝꯕ ꯑꯃꯅ ꯗꯥꯝꯗꯗꯤ ꯃꯤ ꯁꯦꯀ꯭ꯌꯨꯔꯤꯇꯤꯅ ꯅꯣꯡꯃꯩ ꯄꯥꯏꯕ ꯁꯤꯐꯥꯏ ꯃꯌꯥꯝꯅ ꯉꯥꯛ ꯁꯦꯜꯂꯒ ꯀꯅꯥꯝ ꯆꯪꯍꯟꯄꯣꯠꯇꯦꯗꯣ꯫ ꯑꯗꯨꯗ ꯃꯥꯒꯨꯝꯕ ꯂꯧꯃꯤ ꯃꯤꯆꯝ ꯑꯃꯅ ꯗꯥꯝꯗꯨꯗ ꯀꯔꯤ ꯍꯥꯏ ꯉꯝꯗꯣꯏꯅꯣ? ꯑꯗꯣ ꯃꯥꯒꯤ ꯁꯦꯟꯇꯤꯃꯦꯟꯗ ꯄꯨꯁꯜꯂꯒ ꯗꯥꯝꯗꯨꯗ ꯃꯥꯅ ꯄ꯭ꯔꯣꯇꯦꯁ ꯇꯧꯕꯒꯤ ꯀꯩꯅꯣꯁꯦ, ꯑꯩꯈꯣꯏꯒꯤ ꯃꯥꯒꯤ ꯃꯃꯪꯗ ꯑꯣꯏꯅꯒ ꯑꯗꯒꯤ ꯄꯨꯁꯜꯂꯒ ꯑꯩꯅ ꯍꯥꯏꯍꯟꯕꯅꯦꯕ꯫ ꯍꯥꯏꯗꯤ ꯑꯁꯦꯡꯕ ꯔꯤꯌꯦꯂꯤꯇꯤꯗꯤ ꯍꯥꯏꯕꯗꯤ ꯃꯗꯨ ꯆꯥꯟꯅꯔꯣꯏꯗꯕꯅꯤꯅ꯫ ꯌꯥꯝ ꯅꯨꯡꯉꯥꯏꯖꯩ, ꯌꯥꯝ ꯅꯨꯡꯉꯥꯏꯖꯩ ꯑꯣꯖꯥ꯫ ꯑꯗꯣ ꯑꯣꯖꯥꯒꯤꯁꯤ ꯑꯔꯣꯏꯕ ꯑꯣꯏꯅꯀꯣ, ꯑꯣꯖꯥꯒꯤꯁꯤ ꯑꯣꯖꯥ ꯌꯥꯝ ꯈꯪꯕꯤꯔꯝꯕ ꯌꯥꯝ ꯅꯨꯡꯉꯥꯏꯖꯩ꯫ ꯑꯣꯖꯥꯒꯤ ꯉꯝꯈꯩ ꯋꯥꯡꯃꯗꯁꯨ ꯑꯣꯖꯥ, ꯍꯧꯖꯤꯛꯀꯤ ꯑꯩꯈꯣꯏ ꯗꯥꯝꯒꯨꯝꯕ, ꯑꯗꯩ ꯀꯩꯅꯣ, ꯃꯔꯝꯗꯤ ꯉꯝꯈꯩ ꯋꯥꯡꯃ ꯍꯥꯏꯅ ꯑꯔꯥꯟꯕꯗꯤ ꯂꯥꯏꯔꯤꯛ ꯑꯃ, ꯁ꯭ꯇꯣꯔꯤ ꯑꯃꯒꯤ ꯃꯤꯡꯊꯣꯟꯗꯨꯅ ꯂꯥꯏꯔꯤꯛꯀꯤ ꯑꯣꯏꯖꯩꯗꯅꯀꯣ ꯑꯣꯖꯥ꯫ ꯑꯗꯣ ꯑꯀꯣꯟꯕꯒꯤ ꯑꯩꯈꯣꯏꯒꯤ ꯂꯥꯏꯔꯤꯛꯁꯤꯒ ꯈꯔ ꯅꯛꯅꯩꯅ ꯂꯧꯖꯒꯦ, ꯑꯣꯖꯥꯒꯤ ꯑꯔꯣꯏꯕ ꯉꯝꯈꯩꯁꯤꯒ꯫ ꯑꯗꯣ ꯌꯥꯝ ꯅꯨꯡꯉꯥꯏꯖꯩ ꯑꯣꯖꯥ, ꯃꯇꯨꯡ ꯇꯥꯕꯗ ꯍꯦꯟꯅ ꯗꯤꯁꯀꯁꯟꯁꯦ ꯑꯣꯖꯥ, ꯍꯦꯟꯅ ꯅꯨꯡꯉꯥꯏꯅ ꯇꯧꯈꯤꯁꯤ꯫ ꯉꯁꯤꯒꯤꯗꯤ ꯑꯩꯈꯣꯏ ꯇꯥꯏꯝ ꯌꯥꯝ ꯐꯪꯖꯗꯕ ꯃꯔꯝ ꯑꯣꯏꯔꯒ ꯃꯇꯥꯡ ꯑꯁꯤꯗ ꯑꯣꯖꯥ ꯈꯨꯔꯨꯝꯖꯔꯤ ꯑꯣꯖꯥ꯫ ꯑꯩꯈꯣꯏ ꯃꯇꯨꯡ ꯇꯥꯕꯗ ꯌꯥꯝ ꯅꯨꯡꯉꯥꯏꯖꯩ꯫ ꯑꯩꯅ ꯑꯩꯈꯣꯏꯒꯤ ꯉꯁꯤꯒꯤ ꯑꯁꯤꯒꯨꯝꯕ ꯈꯨꯗꯣꯡꯆꯥꯕꯁꯤ ꯄꯤꯕꯤꯒꯤꯗꯃꯛꯇ ꯑꯩꯈꯣꯏꯒꯤ ꯇꯥꯏꯝꯁ ꯑꯣꯐ ꯃꯅꯤꯄꯨꯔꯕꯨ ꯑꯩꯍꯥꯛꯅ ꯉꯝꯈꯩ ꯂꯩꯇꯅ ꯊꯥꯒꯠꯆꯔꯤ꯫ ꯁꯣ ꯚ꯭ꯌꯨꯋꯔꯁ, ꯑꯩꯈꯣꯏꯅ ꯑꯗꯨꯅ ꯁꯥꯍꯤꯇ꯭ꯌꯒꯤ ꯃꯔꯝꯗ, ꯑꯗꯨꯒ ꯁ꯭ꯄꯣꯔꯠꯁꯀꯤ ꯃꯔꯝꯗ, ꯐꯤꯜꯝꯒꯤ ꯃꯔꯝꯗ, ꯂꯤꯇꯔꯦꯆꯔꯒꯤ ꯑꯩꯈꯣꯏ ꯄꯨꯟꯅ ꯑꯩꯈꯣꯏ ꯃꯐꯝ ꯑꯁꯤꯗ ꯑꯗꯨꯒꯨꯝꯂꯕ ꯁꯛꯅꯥꯏꯔꯕ ꯃꯤꯑꯣꯏꯁꯤꯡ ꯄꯨꯗꯨꯅ ꯂꯥꯛꯆꯒꯦ꯫ Please keep watching Times of Manipur and don't forget Coffee with Times of Manipur as well.